ꯃꯤꯠꯌꯦꯡ ꯇꯥꯕꯤꯔꯤꯕ ꯄꯨꯝꯅꯃꯛꯄꯨ ꯁꯤꯅꯦ ꯑꯦꯛꯁꯄ꯭ꯂꯦꯟ ꯃꯅꯤꯄꯨꯔꯒꯤ ꯃꯥꯏꯀꯩꯗꯒꯤ ꯇꯔꯥꯝꯅ ꯑꯣꯛꯆꯔꯤ꯫ ꯑꯅꯥ ꯑꯌꯦꯛꯀꯤ ꯄ꯭ꯔꯣꯕ꯭ꯂꯦꯝ ꯑꯃ ꯌꯥꯎꯕꯅ ꯃꯔꯝ ꯑꯣꯏꯔꯒ ꯃꯇꯝ ꯀꯨꯏꯅ ꯚꯤꯗꯤꯑꯣ ꯊꯥꯒꯠꯄ ꯉꯝꯖꯔꯨꯗ꯭ꯔꯦ꯫ ꯃꯔꯝ ꯑꯁꯤꯅ ꯉꯁꯤꯗꯤ ꯃꯌꯥꯝꯒꯤꯗꯃꯛ ꯁ꯭ꯄꯥꯏꯗꯔ ꯅꯣꯔ ꯏꯄꯤꯁꯣꯗ 2ꯒꯤ ꯑꯦꯛꯁꯄ꯭ꯂꯦꯅꯦꯁꯟ ꯄꯨꯖꯔꯛꯂꯤ꯫ ꯏꯄꯤꯁꯣꯗ 1ꯗꯤ ꯑꯩꯅ ꯃꯃꯥꯡꯗ ꯑꯦꯛꯁꯄ꯭ꯂꯦꯟ ꯇꯧꯖꯈ꯭ꯔꯦ꯫ ꯀꯅꯥꯒꯨꯝꯕ ꯚꯤꯌꯨꯋꯔꯁꯤꯡꯅ ꯏꯄꯤꯁꯣꯗ 1 ꯑꯁꯤꯕꯨ ꯌꯦꯡꯕꯤꯗ꯭ꯔꯤꯕ ꯑꯣꯏꯔꯕꯗꯤ ꯗꯤꯁꯀ꯭ꯔꯤꯞꯁꯟꯗ ꯂꯤꯡꯛ ꯍꯥꯞꯆꯔꯦ, ꯃꯁꯤꯗ ꯆꯪꯉꯒ ꯏꯄꯤꯁꯣꯗ 2ꯒꯤ ꯋꯥꯔꯤꯁꯤꯡ ꯑꯁꯤꯕꯨ ꯒ꯭ꯌꯥꯟ ꯇꯥꯅꯕ ꯏꯄꯤꯁꯣꯗ 1 ꯍꯥꯟꯅ ꯑꯃꯨꯛꯇꯪ ꯌꯦꯡꯕꯤꯌꯨ ꯍꯥꯏꯖꯔꯤ꯫ ꯐꯔꯦ ꯃꯌꯥꯝ, ꯑꯗꯨꯗꯤ ꯑꯩ ꯋꯥꯔꯤ ꯑꯁꯤ ꯍꯧꯖꯤꯛ ꯂꯤꯕ ꯍꯧꯖꯔꯒꯦ꯫ ꯑꯩꯅ ꯍꯥꯏꯕꯗ ꯁꯣꯏꯈꯤꯕ, ꯂꯥꯟꯈꯤꯕ, ꯆꯤꯊꯕ ꯌꯥꯎꯔꯕꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯑꯗꯨꯒ ꯆꯦꯅꯦꯜ ꯑꯁꯤꯕꯨ ꯑꯍꯥꯟꯕ ꯊꯦꯡꯅꯕꯤꯕ ꯑꯣꯏꯔꯕꯗꯤ ꯁꯄꯣꯔꯠ ꯇꯧꯕꯤꯕ ꯑꯣꯏꯅ ꯂꯥꯏꯛ, ꯁꯕꯁꯀ꯭ꯔꯥꯏꯕ ꯇꯧꯁꯤꯟꯕꯤꯔꯝꯃꯨ ꯍꯥꯏꯕ ꯋꯥꯐꯝꯁꯨ ꯅꯤꯡꯁꯤꯡꯖꯔꯤ꯫ ꯃꯃꯥꯡꯒꯤ ꯏꯄꯤꯁꯣꯗꯇ ꯑꯩꯈꯣꯏꯅ ꯈꯪꯈ꯭ꯔꯦ ꯃꯗꯨꯗꯤ ꯁꯤꯜꯚꯔꯃꯦꯟ ꯍꯥꯏꯔꯤꯕ ꯚꯤꯂꯦꯟ ꯑꯁꯤꯕꯨ ꯑꯦꯗꯤꯁꯟ ꯀꯧꯕ ꯁꯨꯄꯔ ꯄꯥꯋꯔ ꯆꯦꯟꯕ ꯅꯨꯄꯥ ꯑꯃꯅ ꯃꯍꯥꯛꯀꯤ ꯃꯌꯨꯝ ꯑꯗꯨ ꯃꯩ ꯊꯥꯗꯣꯛꯇꯨꯅ ꯍꯥꯠꯇꯣꯛꯅꯕ ꯍꯣꯠꯅꯔꯝꯃꯤ꯫ ꯃꯔꯝ ꯑꯁꯤꯅ ꯁꯤꯜꯚꯔꯃꯦꯟꯅ ꯕꯦꯟ ꯑꯃꯁꯨꯡ ꯗꯣꯅꯤꯒꯦꯟꯕꯨ ꯅꯦꯛꯇꯨꯅ ꯑꯦꯗꯤꯁꯟꯕꯨ ꯐꯥꯅꯕ ꯍꯥꯏꯈꯤꯕꯅꯤ ꯑꯃꯁꯨꯡ ꯑꯦꯗꯤꯁꯟꯗ ꯀꯅꯥꯅ ꯏꯟꯁꯤꯜꯂꯒ ꯁꯤꯜꯚꯔꯃꯦꯟꯕꯨ ꯍꯥꯠꯅꯕ ꯍꯣꯠꯅꯔꯤꯕꯅꯣ ꯍꯥꯏꯕꯗꯨ ꯈꯪꯗꯣꯔꯛꯎ ꯍꯥꯏꯈꯤꯕꯅꯤ꯫ ꯑꯗꯨꯕꯨ ꯗꯣꯅꯤꯒꯦꯟꯅ ꯑꯦꯗꯤꯁꯟꯕꯨ ꯍꯥꯠꯇꯣꯛꯈ꯭ꯔꯦ, ꯑꯗꯨꯒ ꯁꯤꯜꯚꯔꯃꯦꯟꯗ ꯑꯣꯏꯗ ꯄꯥꯗꯕ ꯉꯥꯡꯁꯤꯟꯗꯨꯅ ꯄꯩꯁꯥ ꯃꯌꯥꯝ ꯂꯧꯊꯣꯛꯇꯨꯅ ꯂꯩꯈꯤꯕꯅꯤ꯫ ꯃꯁꯤ ꯁꯤꯜꯚꯔꯃꯦꯟ ꯍꯦꯛ ꯈꯪꯂꯛꯄꯗꯒꯤ ꯃꯍꯥꯛꯄꯨ ꯍꯥꯠꯇꯣꯛꯈ꯭ꯔꯦ, ꯑꯗꯨꯒ ꯕꯦꯟꯁꯨ ꯔꯨꯕꯤ ꯁꯤꯈꯤꯕꯗꯒꯤ ꯑꯃꯨꯛ ꯍꯟꯅ ꯁ꯭ꯄꯥꯏꯗꯔꯃꯦꯟ ꯑꯣꯏꯔꯔꯣꯏ ꯍꯥꯏꯗꯨꯅ ꯋꯥꯁꯛꯄ ꯂꯩꯈ꯭ꯔꯕꯅꯤ꯫ ꯃꯁꯤꯗ ꯅꯠꯇꯅ ꯃꯍꯥꯛꯅ ꯀꯦꯠ ꯍꯥꯔꯗꯤꯕꯨ ꯕ꯭ꯂꯦꯛꯃꯦꯜ ꯇꯧꯔꯨꯕꯗꯒꯤ ꯃꯍꯥꯛꯀꯤ ꯕꯣꯗꯤꯒꯥꯔꯗ ꯐ꯭ꯂꯤꯟ ꯃꯥꯔꯀꯣꯒ ꯕꯦꯟꯒꯁꯨ ꯌꯥꯝꯅ ꯁꯥꯊꯤꯅ ꯈꯠꯅꯕ ꯂꯩꯈ꯭ꯔꯦ꯫ ꯃꯈꯣꯏ ꯑꯅꯤꯒꯤ ꯐꯥꯏꯠ ꯑꯁꯤ ꯀꯦꯠ ꯍꯥꯔꯗꯤ ꯂꯥꯛꯇꯨꯅ ꯈꯥꯝꯗꯣꯛꯈꯤ, ꯑꯗꯨꯒ ꯐ꯭ꯂꯤꯟ ꯃꯥꯔꯀꯣ ꯍꯥꯏꯔꯤꯕ ꯅꯨꯄꯥ ꯑꯁꯤꯁꯨ ꯁꯨꯄꯔ ꯄꯥꯋꯔ ꯆꯦꯟꯕ ꯃꯤꯑꯣꯏ ꯑꯃꯅꯤ ꯍꯥꯏꯕꯁꯤ ꯑꯩꯈꯣꯏꯅ ꯈꯪꯈ꯭ꯔꯦ꯫ ꯑꯁꯨꯝꯅ ꯃꯃꯥꯡꯒꯤ ꯏꯄꯤꯁꯣꯗꯀꯤ ꯂꯥꯁ ꯁꯤꯟꯗ ꯀꯦꯠ ꯍꯥꯔꯗꯤꯅ ꯉꯔꯥꯡ ꯃꯍꯥꯛꯀ ꯂꯩꯃꯤꯟꯅꯍꯧꯕ ꯐ꯭ꯂꯤꯟ ꯃꯥꯔꯀꯣ ꯍꯥꯏꯔꯤꯕ ꯅꯨꯄꯥ ꯑꯗꯨ ꯃꯐꯝ ꯈꯪꯗꯅ ꯃꯥꯡꯈ꯭ꯔꯦ, ꯑꯗꯨꯅ ꯕꯦꯟꯗ ꯊꯤꯍꯟꯅꯕꯒꯤꯗꯃꯛ ꯍꯥꯏꯅꯕ ꯂꯥꯛꯈꯤꯕꯅꯤ꯫ ꯑꯁꯨꯝꯅ ꯏꯄꯤꯁꯣꯗ 2ꯒꯤ ꯑꯍꯥꯟꯕ ꯁꯤꯟꯗ ꯑꯩꯈꯣꯏꯅ ꯎꯔꯦ, ꯃꯃꯥꯡꯒꯤ ꯏꯄꯤꯁꯣꯗꯇ ꯖꯦꯅꯥꯁꯨ ꯊꯕꯛ ꯇꯣꯛꯂꯒꯅꯤ ꯍꯥꯏꯗꯨꯅ ꯌꯥꯝꯅ ꯁꯥꯎꯔꯝꯕꯗꯨ ꯄꯩꯁꯥ ꯑꯃꯨꯛ ꯐꯪꯗꯣꯔꯦ ꯈꯪꯕꯗꯒꯤ ꯕꯦꯟꯒꯤ ꯃꯅꯥꯛꯇ ꯑꯗꯨꯝ ꯂꯩꯔꯝꯃꯤ꯫ ꯑꯍꯥꯟꯕꯗꯗꯤ ꯀꯦꯠ ꯍꯥꯔꯗꯤꯅ ꯐ꯭ꯂꯤꯟ ꯑꯁꯤ ꯃꯍꯥꯛꯀꯤ ꯕꯣꯗꯤꯒꯥꯔꯗꯅꯤ ꯍꯥꯏꯈꯤꯕꯅꯤ, ꯑꯗꯨꯒ ꯉꯁꯤꯅ ꯑꯃꯨꯛ ꯐ꯭ꯂꯤꯟ ꯑꯁꯤ ꯃꯍꯥꯛꯀꯤ ꯃꯔꯨꯞ ꯑꯃꯅꯤ ꯑꯃꯨꯛ ꯍꯥꯏꯔꯛꯂꯦ꯫ ꯃꯇꯝ ꯑꯁꯤꯗ ꯃꯍꯥꯛꯅ ꯕꯦꯟꯗ ꯐ꯭ꯂꯤꯟꯕꯨ ꯊꯤꯅꯕꯒꯤꯗꯃꯛ ꯄꯩꯁꯥ ꯄꯤꯔꯝꯃꯤ꯫ ꯕꯦꯟꯅ ꯐ꯭ꯂꯤꯟꯒꯤ ꯏꯃꯨꯡ ꯃꯅꯨꯡ, ꯃꯍꯥꯛꯀꯤ ꯃꯔꯨꯞ ꯃꯄꯥꯡꯒꯤ ꯃꯇꯥꯡꯗ ꯀꯔꯤ ꯀꯔꯤ ꯈꯪꯕꯒꯦ ꯍꯥꯏꯗꯨꯅ ꯍꯥꯔꯗꯤꯗ ꯍꯪꯂꯤ꯫ ꯀꯦꯠ ꯍꯥꯔꯗꯤꯅ ꯐ꯭ꯂꯤꯟꯒꯤ ꯄꯔꯁꯣꯅꯦꯜ ꯑꯣꯏꯕ ꯏꯟꯐꯣꯔꯃꯦꯁꯟꯗꯤ ꯑꯃꯠꯇ ꯈꯪꯗꯦ, ꯑꯗꯨꯕꯨ ꯃꯍꯥꯛꯀꯤ ꯂꯩꯐꯝꯗꯤ ꯈꯪꯉꯤ ꯍꯥꯏꯗꯨꯅ ꯆꯦ ꯑꯃꯗ ꯐ꯭ꯂꯤꯟꯒꯤ ꯑꯦꯗ꯭ꯔꯦꯁ ꯑꯗꯨ ꯏꯗꯨꯅ ꯄꯤꯔꯝꯃꯤ꯫ ꯃꯇꯥꯡ ꯑꯁꯤꯗ ꯖꯦꯅꯠꯅ ꯕꯦꯟꯗ ꯐ꯭ꯂꯤꯟ ꯑꯁꯤ ꯂꯩꯉꯣꯏꯅ ꯁꯥꯕ ꯃꯣꯟꯁꯇꯔ ꯑꯃ ꯑꯣꯟꯕ ꯉꯝꯃꯤ ꯍꯥꯏꯕꯒꯤ ꯃꯇꯥꯡ ꯑꯗꯨꯗꯤ ꯑꯩꯈꯣꯏꯅ ꯋꯥꯔꯤ ꯁꯥꯟꯅꯔꯔꯣꯏꯗ꯭ꯔꯥ ꯍꯥꯏꯔꯝꯃꯤ꯫ ꯖꯦꯅꯠꯅ ꯐ꯭ꯂꯤꯟꯒꯤ ꯁꯨꯄꯔ ꯄꯥꯋꯔ ꯑꯗꯨ ꯈꯪꯂꯝꯕꯁꯤ ꯎꯕꯗ ꯀꯦꯠ ꯍꯥꯔꯗꯤꯗꯤ ꯉꯛꯇꯨꯅ ꯌꯦꯡꯂꯝꯃꯤ꯫ ꯕꯦꯟꯅ ꯍꯥꯏꯔꯤ, "ꯑꯩꯅ ꯈꯪꯕ ꯈꯨꯗꯤꯡꯃꯛ ꯖꯦꯅꯠꯁꯨ ꯂꯣꯏꯅ ꯈꯪꯕꯅꯤ꯫" ꯀꯦꯠ ꯍꯥꯔꯗꯤꯅ ꯍꯥꯏꯔꯤ, "ꯐ꯭ꯂꯤꯟꯒꯤ ꯁꯨꯄꯔ ꯄꯥꯋꯔ ꯑꯁꯤ ꯊꯥ 6ꯀꯤ ꯃꯃꯥꯡꯗꯒꯤ ꯍꯧꯔꯛꯈꯤ꯫ ꯑꯍꯥꯟꯕ ꯃꯇꯝꯗꯗꯤ ꯃꯍꯥꯛꯀꯤ ꯃꯁꯥ ꯑꯗꯨ ꯊꯣꯏꯗꯣꯛꯄ ꯀꯔꯤꯁꯨ ꯇꯧꯔꯝꯗꯦ, ꯑꯗꯨꯕꯨ ꯍꯧꯖꯤꯛꯇꯤ ꯃꯍꯥꯛꯀꯤ ꯍꯛꯆꯥꯡ ꯑꯁꯤꯅ ꯁꯦꯟꯃꯦꯟ ꯑꯣꯟꯕ ꯈꯨꯗꯤꯡꯒꯤ ꯐꯤꯕꯝ ꯑꯁꯨꯝ ꯂꯨꯁꯤꯜꯂꯛꯏ" ꯍꯥꯏꯔꯝꯃꯤ꯫ ꯕꯦꯟꯅ ꯍꯥꯏꯔꯤ, "ꯃꯍꯥꯛꯅ ꯃꯃꯥꯡꯗ ꯊꯣꯛꯈ꯭ꯔꯕ ꯊꯧꯗꯣꯛꯁꯤꯡ ꯑꯗꯨ ꯂꯣꯏꯅ ꯅꯤꯡꯁꯤꯡꯕ ꯉꯝꯒꯗ꯭ꯔꯥ?" ꯍꯥꯔꯗꯤꯅ ꯍꯥꯏꯔꯤ, "ꯀꯔꯤꯒꯨꯝꯕ ꯐ꯭ꯂꯤꯟꯒꯤ ꯃꯀꯣꯛꯇ ꯌꯥꯝꯅ ꯀꯟꯕ ꯄꯣꯠꯁꯛ ꯑꯃꯅ ꯊꯥꯔꯕꯗꯤ ꯅꯤꯡꯁꯤꯡꯂꯛꯄ ꯉꯝꯒꯅꯤ꯫" ꯕꯦꯟꯅ ꯍꯥꯏꯔꯤ, "ꯅꯪꯅ ꯑꯩꯉꯣꯟꯗ ꯋꯥ ꯂꯣꯠꯄ ꯈꯔ ꯂꯩꯔꯤ꯫ ꯐ꯭ꯂꯤꯟꯒꯤ ꯄꯋꯥꯔ ꯑꯁꯤ ꯃꯇꯧ ꯀꯔꯝꯅ ꯐꯪꯈꯤꯕꯅꯣ? ꯃꯍꯥꯛꯅ ꯃꯇꯧ ꯀꯔꯝꯅ ꯁꯦꯟꯃꯦꯟ ꯑꯣꯜꯂꯤꯕꯅꯣ ꯍꯥꯏꯕꯅꯆꯤꯡꯕ ꯋꯥ ꯀꯌꯥ ꯑꯃ ꯂꯣꯠꯂꯤꯕꯗꯨ ꯌꯥꯝꯅ ꯊꯨꯅ ꯍꯥꯏꯔꯛꯎ" ꯍꯥꯏꯔꯝꯃꯤ꯫ ꯀꯦꯠ ꯍꯥꯔꯗꯤꯁꯨ ꯇꯁꯦꯡꯅꯃꯛ ꯃꯇꯧ ꯀꯔꯝꯅ ꯐ꯭ꯂꯤꯟꯅ ꯄꯋꯥꯔ ꯑꯁꯤ ꯐꯪꯂꯤꯕꯅꯣ ꯍꯥꯏꯕꯅꯆꯤꯡꯕ ꯑꯃꯠꯇ ꯈꯪꯗꯦ꯫ ꯑꯗꯨꯅ ꯕꯦꯟꯗ ꯃꯍꯥꯛꯅ ꯍꯥꯏꯔꯤ, "ꯑꯩꯅ ꯅꯪꯉꯣꯟꯗ ꯄꯩꯁꯥ ꯄꯤꯔꯤꯕꯁꯦ ꯑꯗꯨꯒꯨꯝꯕ ꯋꯥꯍꯪꯁꯤꯡ ꯑꯗꯨꯒꯤ ꯄꯥꯎꯈꯨꯝ ꯑꯗꯨ ꯊꯤꯒꯠꯂꯨ ꯍꯥꯏꯗꯨꯅ ꯄꯤꯔꯤꯕꯅꯤ꯫" ꯃꯍꯥꯛꯀꯤ ꯋꯥꯐꯝ ꯑꯗꯨ ꯇꯥꯔꯒ ꯕꯦꯟꯅ ꯅꯣꯛꯇꯨꯅ ꯍꯥꯏꯔꯤ, "ꯂꯥꯏ ꯌꯦꯛꯄ ꯃꯤ ꯑꯃꯅ ꯏꯆꯝ ꯆꯝꯅ ꯂꯥꯏ ꯌꯦꯛꯇꯕꯅꯤ, ꯃꯍꯥꯛꯅ ꯕ꯭ꯔꯁ, ꯀꯂꯔ, ꯆꯦꯅꯆꯤꯡꯕ ꯂꯣꯏꯅ ꯆꯪꯕꯅꯤ" ꯍꯥꯏꯔꯝꯃꯤ꯫ ꯃꯁꯤꯗ ꯀꯦꯠ ꯍꯥꯔꯗꯤꯅ ꯍꯥꯏꯔꯤ, "ꯃꯤꯁꯇꯔ ꯔꯥꯏꯂꯤ, ꯅꯪꯅ ꯈꯜꯂꯤꯕꯁꯦ ꯀꯔꯤꯒꯨꯝꯕ ꯋꯥꯐꯝ ꯈꯔ ꯑꯩꯅ ꯅꯪꯉꯣꯟꯗ ꯂꯣꯠꯁꯤꯜꯂꯦ ꯍꯥꯏꯗꯨꯅ ꯈꯜꯂꯤꯕ꯭ꯔꯥ?" ꯕꯦꯟꯅ "ꯍꯣꯏ, ꯈꯜꯂꯤ" ꯍꯥꯏꯔꯝꯃꯤ꯫ ꯍꯥꯔꯗꯤꯅ "ꯀꯔꯤꯒꯤ ꯑꯗꯨꯝꯅ ꯈꯜꯂꯤꯕꯅꯣ?" ꯍꯥꯏꯔꯝꯃꯤ꯫ ꯕꯦꯟꯅ "ꯃꯁꯤ ꯑꯩꯅ ꯅꯨꯄꯤ ꯀꯌꯥ ꯑꯃ ꯂꯣꯏꯅꯔꯛꯄꯒꯤ ꯑꯦꯛꯁꯄꯤꯔꯤꯌꯦꯟꯁꯅꯤ" ꯍꯥꯏꯔꯝꯃꯤ꯫ ꯃꯁꯤꯗꯒꯤ ꯀꯦꯠ ꯍꯥꯔꯗꯤꯅ ꯋꯥꯔꯤ ꯑꯗꯨ ꯊꯥꯗꯠꯇꯨꯅ ꯕꯦꯟꯗ "ꯏꯟꯚꯦꯁꯇꯤꯒꯦꯁꯟ ꯇꯧꯕ ꯍꯧꯔꯣ, ꯑꯩꯁꯨ ꯊꯕꯛ ꯇꯧꯒꯗꯕ ꯈꯔ ꯂꯩꯍꯧꯔꯤ" ꯍꯥꯏꯔꯝꯂꯒ ꯆꯠꯈ꯭ꯔꯦ꯫ ꯃꯍꯥꯛꯀꯤ ꯑꯁꯤꯒꯨꯝꯕ ꯃꯑꯣꯡ ꯃꯇꯧ ꯑꯁꯤꯗꯒꯤ ꯕꯦꯟ ꯑꯃꯁꯨꯡ ꯖꯦꯅꯠꯅ ꯀꯦꯠ ꯍꯥꯔꯗꯤꯅ ꯀꯔꯤꯒꯨꯝꯕ ꯋꯥꯐꯝ ꯈꯔꯗꯤ ꯂꯣꯠꯁꯤꯜꯂꯒ ꯊꯝꯂꯦ ꯍꯥꯏꯕꯁꯤ ꯆꯤꯡꯅꯔꯝꯃꯤ꯫ ꯃꯁꯤꯗꯒꯤ ꯕꯦꯟꯅ ꯖꯦꯅꯠꯇ ꯍꯥꯏꯔꯤ, "ꯑꯩꯅ ꯐ꯭ꯂꯤꯟ ꯃꯥꯔꯀꯣꯒꯤ ꯑꯦꯄꯥꯔꯠꯃꯦꯟꯗ ꯆꯠꯂꯒꯦ, ꯑꯗꯨꯒ ꯅꯪꯅ ꯀ꯭ꯔꯤꯃꯤꯅꯦꯜ ꯕ꯭ꯌꯨꯔꯣꯗ ꯆꯠꯇꯨꯅ ꯐ꯭ꯂꯤꯟꯒꯤ ꯃꯊꯛꯇ ꯀꯔꯝ ꯀꯔꯝꯕ ꯊꯧꯗꯣꯛ ꯋꯥꯊꯣꯛ ꯊꯣꯛꯈ꯭ꯔꯕꯒꯦ ꯍꯥꯏꯕꯗꯨ ꯌꯦꯡꯉꯨ" ꯍꯥꯏꯔꯝꯃꯤ꯫ ꯖꯦꯅꯠꯅ "ꯃꯐꯝ ꯑꯗꯨꯗ ꯑꯩꯅ ꯆꯠꯈꯤꯗꯕꯗꯤ ꯀꯨꯏꯔꯕꯅꯤ, ꯑꯗꯨ ꯑꯣꯏꯔꯕꯁꯨ ꯆꯠꯂꯒꯦ" ꯍꯥꯏꯔꯤ꯫ ꯃꯊꯪꯒꯤ ꯁꯤꯟꯗꯅ ꯑꯩꯈꯣꯏꯅ ꯍꯤꯟ ꯔꯁ ꯀꯧꯕ ꯍꯣꯇꯦꯜ ꯑꯃ ꯎꯏ꯫ ꯁꯤꯜꯚꯔꯃꯦꯟ ꯑꯁꯤ ꯃꯍꯥꯛꯀꯤ ꯃꯌꯨꯝ ꯃꯩꯅ ꯆꯥꯛꯈ꯭ꯔꯕꯅꯤꯅ ꯃꯐꯝ ꯑꯁꯤꯗ ꯂꯩꯔꯝꯃꯤ꯫ ꯍꯧꯖꯤꯛ ꯅꯨꯄꯥ ꯑꯃꯅ ꯁꯤꯜꯚꯔꯃꯦꯟꯗ ꯆꯥ ꯄꯤꯅꯕꯒꯤꯗꯃꯛ ꯂꯥꯛꯂꯝꯃꯤ꯫ ꯃꯍꯥꯛꯅ ꯁꯤꯜꯚꯔꯃꯦꯟꯗ ꯆꯥ ꯑꯗꯨ ꯄꯤꯕ ꯃꯇꯝꯗ ꯃꯈꯨꯠ ꯑꯗꯨꯁꯨ ꯊꯛ ꯊꯛ ꯅꯤꯛꯂꯝꯃꯤ꯫ ꯃꯁꯤꯅ ꯇꯥꯛꯄꯗꯤ ꯁꯤꯜꯚꯔꯃꯦꯟ ꯑꯁꯤ ꯃꯍꯥꯛꯅ ꯑꯗꯨꯛꯀꯤ ꯃꯇꯤꯛ ꯀꯤ ꯍꯥꯏꯕ ꯇꯥꯛꯄꯅꯤ꯫ ꯃꯐꯝ ꯑꯁꯤꯗ ꯋꯤꯟꯁꯇꯟꯁꯨ ꯂꯩꯔꯝꯃꯤ꯫ ꯁꯤꯜꯚꯔꯃꯦꯟꯅ ꯍꯥꯏꯔꯤ, "ꯍꯌꯦꯡꯁꯦ ꯑꯩꯉꯣꯟꯗ ꯖꯨ ꯁꯄ꯭ꯂꯥꯏ ꯇꯧꯔꯛꯀꯗꯧꯕ ꯀꯅꯥꯗꯥ ꯃꯆꯥ ꯈꯔ ꯍꯤꯊꯥꯡꯐꯝ ꯑꯃꯗ ꯑꯩꯒ ꯎꯅꯒꯗꯧꯔꯤ꯫" ꯋꯤꯟꯁꯇꯟꯅ ꯍꯥꯏꯔꯤ, "ꯑꯗꯨꯒꯤ ꯋꯥꯐꯝ ꯑꯗꯨꯃꯗꯤ ꯅꯪꯅ ꯑꯩꯉꯣꯟꯗ ꯍꯥꯏꯈꯤꯕ ꯂꯩꯇꯦꯅ꯫" ꯁꯤꯜꯚꯔꯃꯦꯟꯅ "ꯍꯧꯖꯤꯛ ꯍꯥꯏꯔꯗꯤ ꯌꯥꯔꯕ ꯅꯠꯇ꯭ꯔꯣ?" ꯍꯥꯏꯔꯝꯃꯤ꯫ ꯋꯤꯟꯁꯇꯟꯅ ꯍꯥꯏꯔꯤ, "ꯍꯧꯖꯤꯛ ꯅꯪꯕꯨ ꯍꯥꯠꯀꯗꯧꯕ ꯃꯤꯑꯣꯏ ꯑꯃ ꯂꯨꯝꯗꯨꯅ ꯂꯩꯔꯤꯉꯩ ꯇꯥꯟꯖꯥ ꯑꯁꯤꯗ ꯅꯪꯅ ꯀꯔꯤꯁꯨ ꯈꯟꯗꯅ ꯃꯄꯥꯟꯗ ꯊꯣꯛꯄ ꯍꯥꯏꯕꯁꯤ ꯑꯐꯕ ꯈꯣꯡꯊꯥꯡ ꯑꯃ ꯑꯣꯏꯔꯣꯏ꯫ ꯑꯗꯣꯝꯗ ꯍꯟꯒꯠꯅ ꯍꯥꯏꯖꯔꯕꯗ, ꯑꯩꯁꯤ ꯅꯪꯕꯨ ꯉꯥꯛ ꯁꯦꯟꯅꯕ ꯂꯩꯔꯤꯕ ꯃꯤꯑꯣꯏ ꯑꯃꯅꯤ꯫ ꯃꯔꯝ ꯑꯁꯤꯅ ꯅꯪꯅ ꯂꯥꯛꯇ꯭ꯔꯤꯉꯩꯗ ꯃꯐꯝ ꯑꯗꯨꯗ ꯑꯩꯅ ꯆꯠꯇꯨꯅ ꯆꯦꯛ ꯇꯧꯔꯨꯒꯦ꯫ ꯃꯗꯨꯒꯤ ꯃꯇꯨꯡꯗ ꯁꯣꯝꯅ ꯂꯥꯛꯄꯤꯌꯨ, ꯑꯗꯨꯒ ꯑꯗꯣꯝꯒꯤ ꯇꯧꯕ ꯉꯝꯕ ꯁꯛꯇꯤ ꯑꯗꯨ ꯎꯠꯄꯤꯌꯨ" ꯍꯥꯏꯔꯝꯃꯤ꯫ ꯁꯤꯜꯚꯔꯃꯦꯟꯅ ꯍꯥꯏꯔꯤ, "ꯅꯪꯅ ꯍꯥꯏꯔꯤꯕ ꯋꯥꯐꯝ ꯑꯗꯨ ꯂꯣꯏꯔꯕ꯭ꯔꯥ? ꯑꯗꯨ ꯑꯣꯏꯔꯕꯗꯤ ꯑꯩ ꯑꯃꯨꯛ ꯍꯥꯏꯒꯦ ꯇꯥꯎ꯫ ꯑꯩꯕꯨ ꯍꯥꯠꯅꯕ ꯍꯣꯠꯅꯔꯤꯕ ꯃꯤꯑꯣꯏ ꯑꯗꯨꯅ ꯈꯜꯂꯤꯕꯅ ꯑꯩ ꯑꯁꯤ ꯃꯍꯥꯛꯅ ꯏꯔꯥꯏ ꯂꯥꯏꯅ ꯍꯥꯠꯄ ꯉꯝꯒꯅꯤ ꯍꯥꯏꯗꯨꯅ ꯈꯜꯂꯤꯕꯅꯤ꯫ ꯃꯗꯨꯗꯤ ꯑꯣꯏꯊꯣꯛꯇ꯭ꯔꯕ ꯋꯥꯐꯝ ꯑꯃꯅꯤ꯫ ꯁ꯭ꯄꯥꯏꯗꯔꯃꯦꯟꯅ ꯃꯐꯝ ꯈꯪꯗꯅ ꯃꯥꯡꯈ꯭ꯔꯕ ꯃꯇꯨꯡꯗ ꯑꯩꯒꯤ ꯊꯕꯛ ꯊꯧꯔꯝ ꯑꯁꯤ ꯌꯥꯝꯅ ꯒ꯭ꯌꯥꯟ ꯇꯥꯅ ꯏꯪꯅ ꯇꯞꯅ ꯇꯧꯔꯕꯅꯤ꯫ ꯑꯗꯨꯕꯨ ꯍꯧꯖꯤꯛ ꯑꯩꯕꯨ ꯍꯥꯠꯀꯦ ꯍꯥꯏꯗꯨꯅ ꯃꯤꯑꯣꯏ ꯑꯃꯁꯨ ꯊꯣꯔꯛꯂꯦ꯫" ꯃꯥꯅ ꯋꯤꯟꯁꯇꯟꯗ ꯌꯦꯡꯗꯨꯅ ꯍꯥꯏꯔꯤ, "ꯀꯅꯥꯅ ꯈꯪꯕꯅꯣ, ꯑꯩꯕꯨ ꯍꯥꯠꯀꯦ ꯍꯥꯏꯗꯨꯅ ꯍꯣꯠꯅꯔꯤꯕ ꯃꯤꯑꯣꯏ ꯑꯗꯨ ꯅꯪ ꯑꯣꯏꯔꯝꯕꯁꯨ꯫ ꯑꯗꯨ ꯑꯣꯏꯔꯕꯗꯤ ꯅꯪꯕꯨ ꯑꯩꯅ ꯅꯣꯡꯃꯩꯅ ꯀꯥꯞꯇꯨꯅ ꯍꯥꯠꯀꯅꯤ꯫" ꯃꯩ ꯄꯨꯊꯣꯛꯄ ꯉꯝꯕꯒꯤ ꯄꯋꯥꯔ ꯄꯥꯏꯔꯤꯕ ꯑꯦꯗꯤꯁꯟ ꯑꯗꯨ ꯑꯩꯒꯤ ꯃꯈꯥꯗ ꯂꯩꯔꯝꯂꯕꯗꯤ ꯀꯌꯥꯝ ꯅꯨꯡꯉꯥꯏꯒꯅꯤ꯫ ꯃꯍꯥꯛꯇ ꯅꯠꯇꯅ ꯍꯧꯖꯤꯛ ꯐ꯭ꯂꯤꯟ ꯃꯥꯔꯀꯣꯁꯨ ꯃꯥꯡꯈ꯭ꯔꯦ꯫ ꯃꯍꯥꯛꯁꯨ ꯄꯋꯥꯔ ꯑꯃ ꯆꯦꯟꯕꯒꯨꯝ ꯇꯧꯏ꯫ ꯃꯔꯝ ꯑꯁꯤꯅ ꯅꯪꯅ ꯐ꯭ꯂꯤꯟꯒꯤ ꯃꯌꯨꯝꯗ ꯆꯠꯂꯣ, ꯑꯗꯨꯒ ꯃꯍꯥꯛꯄꯨ ꯃꯐꯝ ꯑꯁꯤꯗ ꯄꯨꯔꯛꯎ ꯍꯥꯏꯔꯝꯃꯤ꯫ ꯑꯗꯨꯒ ꯅꯈꯣꯏꯅ ꯕꯦꯟ ꯔꯥꯏꯂꯤꯕꯨꯁꯨ ꯍꯦꯛ ꯊꯦꯡꯅꯕꯒ ꯃꯐꯝ ꯑꯁꯤꯗ ꯐꯥꯗꯨꯅ ꯄꯨꯔꯛꯀꯗꯕꯅꯤ ꯍꯥꯏꯔꯝꯃꯤ꯫ ꯃꯊꯪꯒꯤ ꯁꯤꯟꯗꯅ ꯑꯩꯈꯣꯏꯅ ꯔꯣꯕꯤ ꯔꯣꯕꯥꯁꯟ ꯑꯁꯤ ꯎꯕ ꯐꯪꯏ꯫ ꯁ꯭ꯄꯥꯏꯗꯔꯃꯦꯟꯅ ꯁꯍꯔ ꯑꯁꯤꯗ ꯊꯣꯛꯂꯤꯕ ꯏꯔꯥꯡ ꯈꯨꯗꯤꯡꯃꯛ ꯂꯥꯛꯁꯤꯟꯗꯨꯅ ꯂꯩꯔꯝꯕ ꯃꯇꯝ ꯑꯗꯨꯗꯗꯤ ꯃꯍꯥꯛ ꯑꯁꯤ ꯖꯔꯅꯦꯂꯤꯁ ꯑꯐꯥꯎꯕ ꯑꯃ ꯑꯣꯏꯔꯝꯕꯅꯤ꯫ ꯑꯗꯨꯕꯨ ꯁ꯭ꯄꯥꯏꯗꯔꯃꯦꯟꯅ ꯁꯍꯔ ꯑꯁꯤꯗꯒꯤ ꯂꯣꯠꯈ꯭ꯔꯕ ꯃꯇꯨꯡꯗꯗꯤ ꯃꯍꯥꯛꯁꯨ ꯊꯕꯛ ꯇꯠꯇꯨꯅ ꯍꯧꯖꯤꯛꯇꯤ ꯔꯤꯄꯣꯔꯇꯔ ꯑꯃ ꯑꯣꯏꯗꯨꯅ ꯂꯩꯔꯝꯃꯤ꯫ ꯃꯔꯝ ꯑꯁꯤꯅ ꯃꯍꯥꯛꯁꯦ ꯁꯦꯟ ꯊꯨꯝ ꯂꯩꯇꯕꯒꯤ ꯄ꯭ꯔꯣꯕ꯭ꯂꯦꯝꯁꯨ ꯑꯩꯈꯣꯏꯅ ꯎꯕ ꯐꯪꯏ꯫ ꯃꯍꯥꯛꯅ ꯕ꯭ꯌꯨꯒꯜꯁ ꯍꯥꯏꯔꯤꯕ ꯅ꯭ꯌꯨꯁꯄꯦꯄꯔ ꯏꯟꯗꯁꯇ꯭ꯔꯤ ꯑꯃꯗ ꯀꯣꯜ ꯇꯧꯔꯝꯃꯤ꯫ ꯇꯦꯂꯤꯐꯣꯟ ꯑꯁꯤꯗ ꯅꯨꯄꯤ ꯑꯃꯅ ꯔꯣꯕꯥꯁꯟꯗ "ꯑꯩꯉꯣꯟꯗ ꯐꯣꯟ ꯍꯟꯖꯤꯟ ꯍꯟꯖꯤꯟ ꯇꯧꯔꯛꯀꯅꯨ, ꯅꯪꯒꯤ ꯊꯕꯛ ꯑꯗꯨ ꯍꯟꯖꯤꯟꯕ ꯉꯝꯂꯣꯏ" ꯍꯥꯏꯗꯨꯅ ꯊꯤꯅ ꯆꯩꯔꯛꯂꯝꯃꯤ꯫ ꯃꯇꯝ ꯑꯁꯤꯗ ꯔꯣꯕꯥꯁꯟ ꯍꯥꯏꯔꯤ, "ꯑꯩꯅ ꯍꯧꯖꯤꯛ ꯍꯧꯖꯤꯛ ꯊꯤꯖꯤꯜꯂꯤꯕ ꯋꯥꯔꯤ ꯑꯁꯤꯗꯤ ꯌꯥꯝꯅ ꯐꯖꯕ ꯋꯥꯔꯤ ꯑꯃ ꯑꯣꯏꯗꯣꯔꯤꯕꯅꯤ꯫ ꯃꯔꯝ ꯑꯁꯤꯅ ꯑꯩ ꯋꯥꯜꯇꯔꯒ ꯑꯃꯨꯛꯇ ꯎꯅꯕꯒꯤ ꯑꯌꯥꯕꯗꯨ ꯄꯤꯕꯤꯌꯨ" ꯍꯥꯏꯖꯔꯝꯃꯤ꯫ ꯃꯌꯥꯝꯗ ꯒ꯭ꯌꯥꯟ ꯇꯥꯅꯕ ꯍꯥꯏꯖꯔꯝꯒꯦ, ꯋꯥꯜꯇꯔ ꯍꯥꯏꯔꯤꯕ ꯅꯨꯄꯥ ꯑꯁꯤ ꯕ꯭ꯌꯨꯒꯜꯁꯀꯤ ꯆꯤꯐ ꯏꯗꯤꯇꯔꯅꯤ, ꯑꯗꯨꯒ ꯔꯣꯕꯥꯁꯟꯅ ꯍꯧꯖꯤꯛ ꯍꯧꯖꯤꯛ ꯊꯤꯖꯤꯜꯂꯤꯕ ꯋꯥꯔꯤ ꯑꯁꯤꯅ ꯑꯦꯗꯤꯁꯟꯒꯤ ꯋꯥꯔꯤ ꯑꯗꯨꯅꯤ꯫ ꯇꯦꯂꯤꯐꯣꯟꯗꯒꯤ ꯅꯨꯄꯤ ꯑꯁꯤꯅ ꯔꯣꯕꯥꯁꯟꯅ ꯍꯥꯏꯔꯤꯕ ꯋꯥꯐꯝ ꯑꯗꯨ ꯁꯨꯛꯌꯥ ꯌꯥꯔꯝꯗꯦ꯫ ꯃꯁꯤꯗꯒꯤ ꯔꯣꯕꯥꯁꯟꯅ ꯍꯥꯏꯔꯤ, "ꯑꯩꯅ ꯍꯧꯖꯤꯛ ꯍꯧꯖꯤꯛ ꯄꯨꯊꯣꯛꯀꯗꯧꯔꯤꯕ ꯋꯥꯔꯤ ꯑꯁꯦ ꯁ꯭ꯄꯥꯏꯗꯔꯃꯦꯟꯒꯤ ꯍꯦꯛ ꯃꯇꯨꯡꯗ ꯌꯥꯝꯅ ꯐꯖꯕ ꯋꯥꯔꯤ ꯑꯣꯏꯗꯣꯔꯤꯕꯅꯤ꯫ ꯋꯥꯜꯇꯔꯅꯁꯨ ꯁꯣꯏꯗꯅ ꯋꯥꯔꯤ ꯑꯁꯤ ꯄꯥꯝꯒꯅꯤ ꯍꯥꯏꯕꯁꯦ ꯑꯩꯅ ꯊꯥꯖꯩ" ꯍꯥꯏꯗꯨꯅ ꯊꯋꯥꯏ ꯌꯥꯝ ꯅꯨꯡꯉꯥꯏꯇꯅ ꯍꯥꯏꯔꯝꯃꯤ꯫ ꯃꯁꯤꯗꯒꯤ ꯅꯨꯄꯤ ꯑꯁꯤꯅ ꯋꯥꯜꯇꯔꯒ ꯋꯥꯔꯤ ꯁꯥꯟꯅꯗꯨꯅ ꯌꯦꯡꯂꯒꯦ ꯍꯥꯏꯔꯝꯃꯤ꯫ ꯋꯥꯐꯝ ꯑꯗꯨ ꯇꯥꯔꯒ ꯔꯣꯕꯥꯁꯟꯁꯨ ꯈꯔ ꯅꯨꯡꯉꯥꯏꯖꯔꯝꯃꯤ꯫ ꯁꯣꯝꯗꯅ ꯕꯦꯟ ꯑꯁꯤ ꯐ꯭ꯂꯤꯟ ꯃꯥꯔꯀꯣꯅ ꯂꯩꯔꯤꯕ ꯑꯦꯄꯥꯔꯠꯃꯦꯟ ꯑꯗꯨꯗ ꯂꯣꯟꯅ ꯆꯪꯂꯛꯂꯝꯃꯤ꯫ ꯑꯗꯨꯒ ꯀꯥ ꯃꯅꯨꯡ ꯑꯁꯤꯗ ꯀꯔꯤ ꯀꯔꯤ ꯂꯩꯕꯒꯦ ꯍꯥꯏꯗꯨꯅ ꯊꯤꯕ ꯍꯧꯔꯝꯃꯤ꯫ ꯃꯍꯥꯛꯅ ꯎꯄꯨ ꯑꯃ ꯍꯥꯡꯗꯣꯛꯇꯨꯅ ꯌꯦꯡꯂꯨꯕ ꯃꯇꯝꯗ ꯐꯣꯇꯣ ꯑꯔꯤꯕ ꯑꯃ ꯌꯥꯎꯔꯝꯕ ꯊꯦꯡꯅꯔꯦ꯫ ꯍꯥꯏꯔꯤꯕ ꯃꯐꯝ ꯑꯁꯤ ꯐ꯭ꯔꯦꯟꯁꯇꯅꯤ꯫ ꯃꯐꯝ ꯑꯁꯤꯗꯤ ꯕꯦꯟꯅꯁꯨ ꯍꯥꯟꯅꯗꯒꯤ ꯈꯪꯏ꯫ ꯃꯍꯥꯛꯅ ꯐꯣꯇꯣ ꯑꯁꯤ ꯑꯁꯨꯝ ꯌꯦꯡꯂꯛꯄꯗ ꯌꯥꯝꯅ ꯉꯛꯄ ꯀꯔꯤꯒꯨꯝꯕ ꯈꯔ ꯎꯔꯦ꯫ ꯐꯣꯇꯣ ꯑꯁꯤꯗ ꯐ꯭ꯂꯤꯟ ꯃꯥꯔꯀꯣ ꯌꯥꯎꯔꯝꯃꯤ꯫ ꯃꯍꯥꯛꯇ ꯅꯠꯇꯅ ꯑꯦꯗꯤꯁꯟꯁꯨ ꯌꯥꯎꯗꯨꯅ ꯂꯩꯕ ꯊꯦꯡꯅꯔꯦ꯫ ꯃꯈꯣꯏ ꯑꯅꯤꯅ ꯑꯃꯠꯇ ꯑꯣꯏꯅ ꯄꯨꯟꯗꯨꯅ ꯂꯩꯔꯝꯕꯁꯤ ꯎꯕꯗ ꯕꯦꯟꯗꯤ ꯑꯗꯨꯛꯀꯤ ꯃꯇꯤꯛ ꯉꯛꯈ꯭ꯔꯦ꯫ ꯇꯥꯟꯖꯥ ꯑꯁꯤꯗ ꯋꯤꯟꯁꯇꯟꯁꯨ ꯂꯥꯛꯂꯝꯃꯤ꯫ ꯃꯍꯥꯛꯅ ꯐ꯭ꯂꯤꯟꯕꯨ ꯀꯧꯔꯛꯂꯝꯃꯤ, ꯑꯗꯨꯒ ꯁꯤꯜꯚꯔꯃꯦꯟꯅ ꯅꯪꯕꯨ ꯎꯅꯕ ꯄꯥꯝꯃꯤ ꯍꯥꯏꯗꯨꯅꯁꯨ ꯍꯥꯏꯔꯛꯂꯝꯃꯤ꯫ ꯃꯁꯤꯗꯒꯤ ꯕꯦꯟ ꯑꯁꯤ ꯎꯄꯨ ꯑꯃꯒꯤ ꯃꯅꯨꯡꯗ ꯄꯔꯞ ꯄꯔꯞ ꯆꯪꯈ꯭ꯔꯦ꯫ ꯑꯗꯨꯕꯨ ꯃꯇꯝ ꯑꯁꯤꯗ ꯃꯍꯥꯛꯀꯤ ꯇꯨꯄꯤꯗꯤ ꯀꯥꯎꯊꯣꯛꯂꯝꯃꯤ꯫ ꯐ꯭ꯂꯤꯟ ꯑꯁꯤ ꯀꯧꯕ ꯇꯥꯃꯜꯂꯛꯇꯕꯗꯒꯤ ꯋꯤꯟꯁꯇꯟ ꯑꯃꯁꯨꯡ ꯖꯤꯑꯣ ꯑꯁꯤ ꯀꯥ ꯃꯅꯨꯡꯗ ꯆꯪꯁꯤꯜꯂꯛꯂꯦ, ꯑꯗꯨꯒ ꯇꯣꯉꯥꯟ ꯇꯣꯉꯥꯟꯕ ꯀꯥꯁꯤꯡꯗ ꯆꯠꯇꯨꯅ ꯐ꯭ꯂꯤꯟꯕꯨ ꯊꯤꯕ ꯍꯧꯔꯛꯂꯝꯃꯤ꯫ ꯍꯧꯖꯤꯛ ꯕꯦꯟꯅ ꯎꯄꯨ ꯃꯅꯨꯡꯗꯒꯤ ꯃꯍꯥꯛꯀꯤ ꯇꯨꯄꯤ ꯑꯁꯤ ꯂꯩꯍꯧꯔꯦ ꯍꯥꯏꯕꯁꯤ ꯎꯔꯦ꯫ ꯇꯨꯄꯤ ꯑꯁꯤꯕꯨ ꯋꯤꯟꯁꯇꯟꯅ ꯎꯈ꯭ꯔꯕꯗꯤ ꯃꯐꯝ ꯑꯁꯤꯗ ꯀꯅꯥꯒꯨꯝꯕ ꯃꯤꯑꯣꯏ ꯑꯃ ꯂꯩꯔꯦ ꯍꯥꯏꯕꯁꯤ ꯈꯪꯈꯤꯒꯗꯧꯔꯤꯕꯅꯤ꯫ ꯃꯔꯝ ꯑꯁꯤꯅ ꯋꯤꯟꯁꯇꯟꯅ ꯑꯇꯣꯞꯄ ꯀꯥ ꯑꯃꯗ ꯌꯦꯡꯂꯤꯉꯩꯗ ꯕꯦꯟꯅ ꯂꯣꯟꯅ ꯃꯍꯥꯛꯀꯤ ꯋꯦꯕ ꯑꯗꯨ ꯀꯥꯞꯊꯣꯔꯛꯇꯨꯅ ꯇꯨꯄꯤ ꯑꯗꯨ ꯂꯧꯍꯧꯔꯝꯃꯤ꯫ ꯃꯇꯝ ꯑꯁꯤꯗ ꯋꯤꯟꯁꯇꯟꯅꯁꯨ ꯀꯔꯤꯒꯨꯝꯕ ꯄꯣꯠꯁꯛ ꯑꯃ ꯆꯤꯡꯈꯤꯕꯒꯤ ꯃꯈꯣꯟ ꯇꯥꯍꯧꯔꯝꯃꯤ꯫ ꯇꯨꯄꯤ ꯂꯩꯔꯝꯕꯒꯤ ꯖꯒꯥ ꯑꯁꯤꯁꯨ ꯆꯣꯠꯇꯨꯅ ꯂꯩꯔꯝꯕꯁꯤ ꯃꯍꯥꯛꯅ ꯊꯦꯡꯅꯔꯦ꯫ ꯃꯁꯤꯗꯒꯤ ꯃꯍꯥꯛꯅ ꯎꯄꯨ ꯃꯅꯨꯡ ꯑꯁꯤꯗ ꯀꯅꯥꯒꯨꯝꯕ ꯑꯃ ꯂꯣꯠꯇꯨꯅ ꯂꯩꯔꯦ ꯍꯥꯏꯕꯁꯤ ꯆꯤꯡꯅꯔꯛꯂꯝꯃꯤ꯫ ꯕꯦꯟꯅꯁꯨ ꯈꯪꯂꯦ ꯋꯤꯟꯁꯇꯟ ꯑꯁꯤ ꯎꯄꯨ ꯇꯝꯅ ꯆꯪꯁꯤꯜꯂꯛꯂꯦ ꯍꯥꯏꯕꯁꯤ꯫ ꯃꯔꯝ ꯑꯁꯤꯅ ꯎꯄꯨ ꯑꯁꯤꯒꯤ ꯊꯣꯡ ꯑꯁꯤꯕꯨ ꯃꯍꯥꯛꯀꯤ ꯋꯦꯕ ꯑꯗꯨ ꯀꯥꯞꯁꯤꯟꯗꯨꯅ ꯊꯤꯡꯖꯤꯟꯗꯨꯅ ꯊꯝꯂꯝꯃꯤ꯫ ꯋꯤꯟꯁꯇꯟ ꯎꯄꯨ ꯑꯁꯤꯕꯨ ꯊꯣꯡ ꯍꯥꯡꯗꯣꯛꯅꯕ ꯌꯥꯝꯅ ꯀꯟꯅ ꯍꯣꯠꯅꯩ, ꯑꯗꯨꯕꯨ ꯉꯝꯂꯝꯗꯦ꯫ ꯃꯁꯤꯗꯒꯤ ꯃꯈꯣꯏ ꯑꯅꯤ ꯑꯁꯤ ꯃꯐꯝ ꯑꯁꯤꯗ ꯀꯅꯥ ꯑꯃꯠꯇ ꯂꯩꯇ꯭ꯔꯕ ꯃꯥꯜꯂꯦ ꯈꯟꯗꯨꯅ ꯆꯠꯈ꯭ꯔꯦ꯫ ꯑꯁꯨꯝꯅ ꯃꯊꯪꯒꯤ ꯁꯤꯟꯗ ꯖꯦꯅ ꯑꯁꯤ ꯀ꯭ꯔꯤꯃꯤꯅꯦꯜ ꯕ꯭ꯌꯨꯔꯣꯗ ꯐ꯭ꯂꯤꯟ ꯃꯥꯔꯀꯣꯒꯤ ꯀ꯭ꯔꯥꯏꯝ ꯔꯤꯄꯣꯔꯠ ꯂꯧꯕ ꯂꯥꯛꯂꯝꯃꯤ꯫ ꯃꯐꯝ ꯑꯁꯤꯗ ꯃꯍꯥꯛꯅ ꯃꯃꯥꯡꯗꯁꯨ ꯇꯣꯏꯅ ꯇꯣꯏꯅ ꯂꯥꯛꯈ꯭ꯔꯕꯅ ꯃꯔꯝ ꯑꯣꯏꯔꯒ ꯂꯩꯔꯝꯂꯤꯕ ꯄꯨꯂꯤꯁꯁꯤꯡ ꯑꯁꯤꯒ ꯃꯍꯥꯛꯀ ꯐꯖꯅ ꯈꯪꯅꯕ ꯍꯥꯏꯕꯗꯨ ꯑꯣꯏꯔꯝꯃꯤ꯫ ꯃꯍꯥꯛꯅ ꯍꯦꯡ ꯀꯧꯕ ꯄꯨꯂꯤꯁ ꯑꯃꯒ ꯊꯦꯡꯅꯔꯝꯃꯤ꯫ ꯍꯦꯡꯅ ꯍꯥꯏꯔꯤ, "ꯅꯪꯗꯤ ꯃꯐꯝ ꯑꯁꯤꯗ ꯀꯨꯏꯔꯦ ꯂꯥꯛꯈꯤꯗꯕ, ꯑꯩꯈꯣꯏꯅ ꯈꯜꯂꯨꯕꯅ ꯅꯪ ꯑꯁꯤ ꯊꯕꯛ ꯄꯣꯊꯥꯈ꯭ꯔꯦ ꯍꯥꯏꯗꯨꯅ ꯈꯜꯂꯨꯔꯦ" ꯍꯥꯏꯔꯝꯃꯤ꯫ ꯖꯦꯅꯅ "ꯑꯩꯒꯤ ꯊꯕꯛ ꯑꯁꯤ ꯄꯣꯊꯥꯗ꯭ꯔꯤꯗ" ꯍꯥꯏꯔꯝꯃꯤ, ꯑꯗꯨꯒ ꯍꯦꯡꯗ ꯆꯥꯅꯅꯕ ꯈꯔ ꯄꯤꯔꯝꯃꯤ꯫ ꯃꯁꯤꯗꯒꯤ ꯍꯦꯡꯅ ꯍꯥꯏꯔꯤ, "ꯅꯪꯅ ꯀ꯭ꯔꯤꯃꯤꯅꯦꯜ ꯔꯦꯀꯣꯔꯗ ꯌꯦꯡꯕ ꯄꯥꯝꯂꯤꯕ ꯃꯤꯑꯣꯏ ꯑꯗꯨ ꯀꯅꯥꯅꯣ ꯍꯥꯏꯔꯛꯎ" ꯍꯥꯏꯔꯝꯃꯤ꯫ ꯖꯦꯅꯅ "ꯐ꯭ꯂꯤꯟ ꯃꯥꯔꯀꯣꯒꯤꯅꯤ" ꯍꯥꯏꯔꯝꯃꯤ꯫ ꯃꯁꯤꯗꯒꯤ ꯄꯨꯂꯤꯁ ꯑꯁꯤꯅ ꯐ꯭ꯂꯤꯟ ꯃꯥꯔꯀꯣꯒꯤ ꯀ꯭ꯔꯥꯏꯝ ꯍꯤꯁꯇ꯭ꯔꯤ ꯂꯧꯕ ꯆꯠꯈ꯭ꯔꯦ꯫ ꯑꯁꯨꯝꯅ ꯄꯨꯂꯤꯁꯅ ꯄꯤꯔꯛꯂꯕ ꯐ꯭ꯂꯤꯟ ꯃꯥꯔꯀꯣꯒꯤ ꯔꯦꯀꯣꯔꯗ ꯑꯁꯤ ꯖꯦꯅꯠꯅ ꯄꯨꯗꯨꯅ ꯂꯥꯛꯂꯝꯃꯤ꯫ ꯔꯦꯀꯣꯔꯗ ꯑꯁꯤ ꯌꯦꯡꯂꯨꯕꯗꯒꯤ ꯈꯪꯂꯦ ꯐ꯭ꯂꯤꯟ ꯃꯥꯔꯀꯣꯒꯤ ꯃꯊꯛꯇ ꯀ꯭ꯔꯥꯏꯝ ꯀꯌꯥ ꯑꯃ ꯊꯣꯛꯈ꯭ꯔꯦ ꯍꯥꯏꯕꯁꯦ, ꯑꯗꯨꯒ ꯍꯧꯖꯤꯛ ꯍꯧꯖꯤꯛ ꯃꯍꯥꯛ ꯑꯁꯦ ꯁꯤꯜꯚꯔꯃꯦꯟꯒ ꯂꯣꯏꯅꯗꯨꯅ ꯂꯩꯔꯤ ꯍꯥꯏꯕꯁꯨ ꯈꯪꯂꯝꯃꯤ꯫ ꯕꯦꯟꯅ ꯍꯥꯏꯔꯤ, "ꯍꯣꯏ, ꯑꯩꯅꯁꯨ ꯃꯍꯥꯛ ꯑꯁꯤ ꯁꯤꯜꯚꯔꯃꯦꯟꯒ ꯂꯣꯏꯅꯩ ꯍꯥꯏꯕꯁꯤ ꯈꯪꯂꯦ, ꯃꯔꯝꯗꯤ ꯁꯤꯜꯚꯔꯃꯦꯟꯅ ꯋꯤꯟꯁꯇꯟꯕꯨ ꯊꯥꯔꯛꯇꯨꯅ ꯐ꯭ꯂꯤꯟꯕꯨ ꯀꯧꯕ ꯂꯥꯛꯈꯤ" ꯍꯥꯏꯔꯝꯃꯤ꯫ ꯃꯍꯥꯛꯅ ꯉꯁꯥꯏ ꯐꯪꯂꯛꯈꯤꯕ ꯐꯣꯇꯣ ꯑꯗꯨꯁꯨ ꯖꯦꯅꯠꯇ ꯌꯦꯡꯍꯜꯂꯝꯃꯤ꯫ ꯐꯣꯇꯣ ꯑꯁꯤ ꯋꯥꯔ ꯑꯃ ꯂꯣꯏꯔꯕ ꯃꯇꯨꯡꯗ ꯐ꯭ꯔꯦꯟꯁꯀꯤ ꯑꯥꯔꯒꯣꯟ ꯍꯥꯏꯔꯤꯕ ꯃꯐꯝ ꯑꯗꯨꯗ ꯀꯥꯞꯈꯤꯕꯅꯤ꯫ ꯍꯥꯏꯔꯤꯕ ꯋꯥꯔ ꯑꯗꯨꯗ ꯕꯦꯟꯁꯨ ꯌꯥꯎꯈꯤ, ꯑꯗꯨꯕꯨ ꯂꯥꯟꯐꯝ ꯑꯗꯨꯗ ꯃꯤꯁꯤꯡ ꯑꯗꯨꯛꯀꯤ ꯃꯇꯤꯛ ꯌꯥꯝꯕꯅ ꯃꯔꯝ ꯑꯣꯏꯔꯒ ꯕꯦꯟꯅ ꯑꯦꯗꯤꯁꯟ ꯑꯃꯁꯨꯡ ꯐ꯭ꯂꯤꯟꯕꯨꯗꯤ ꯃꯁꯛ ꯈꯪꯅꯔꯝꯗꯦ꯫ ꯐꯣꯇꯣ ꯑꯁꯤꯗ ꯖꯦꯅꯠꯅ ꯑꯦꯗꯤꯁꯟꯁꯨ ꯌꯥꯎꯔꯝꯕ ꯊꯦꯡꯅꯔꯦ꯫ ꯍꯧꯖꯤꯛꯇꯤ ꯃꯍꯥꯛꯀꯤ ꯊꯃꯣꯏꯗ ꯀꯔꯤꯒꯨꯝꯕ ꯈꯔꯗꯤ ꯈꯪꯂꯦ, ꯃꯗꯨꯗꯤ ꯉꯁꯥꯏ ꯀꯦꯠ ꯍꯥꯔꯗꯤꯅ ꯀꯔꯤꯒꯨꯝꯕ ꯋꯥꯐꯝ ꯈꯔ ꯂꯣꯠꯇꯨꯅ ꯊꯝꯂꯦ ꯍꯥꯏꯗꯨꯅ ꯈꯟꯈꯤꯕꯗꯨ ꯐ꯭ꯂꯤꯟ ꯃꯥꯔꯀꯣꯒ ꯑꯦꯗꯤꯁꯟꯒ ꯃꯔꯨꯞ ꯑꯃꯅꯤ ꯍꯥꯏꯕ ꯋꯥꯐꯝ ꯑꯁꯤ ꯑꯣꯏꯔꯝꯒꯅꯤ ꯍꯥꯏꯕꯁꯤꯅꯤ꯫ ꯕꯦꯟꯅ ꯍꯥꯏꯔꯤ, "ꯃꯗꯨ ꯑꯣꯏꯔꯝꯕꯁꯨ ꯌꯥꯏ, ꯑꯗꯨꯕꯨ ꯀꯔꯤ ꯃꯔꯝꯒꯤꯗꯃꯛ ꯃꯍꯥꯛꯅ ꯑꯩꯉꯣꯟꯗ ꯋꯥꯐꯝ ꯑꯗꯨ ꯂꯣꯠꯂꯤꯕꯅꯣ ꯍꯥꯏꯕꯁꯤꯃꯗꯤ ꯑꯩꯁꯨ ꯒ꯭ꯌꯥꯟ ꯇꯥꯕ ꯉꯝꯗ꯭ꯔꯦ" ꯍꯥꯏꯔꯝꯃꯤ꯫ ꯃꯔꯝ ꯑꯁꯤꯅ ꯑꯍꯤꯡꯒꯤ ꯃꯇꯝꯗ ꯕꯦꯟ ꯑꯁꯤ ꯀꯦꯠ ꯍꯥꯔꯗꯤꯒꯤ ꯕꯥꯔꯗ ꯂꯥꯛꯂꯝꯃꯤ꯫ ꯃꯇꯝ ꯑꯁꯤꯗ ꯀꯦꯠ ꯍꯥꯔꯗꯤ ꯑꯁꯤ ꯃꯇꯣꯝꯇ ꯐꯝꯗꯨꯅ ꯄꯤꯌꯥꯅꯣ ꯑꯃ ꯈꯣꯡꯗꯨꯅ ꯂꯩꯔꯝꯃꯤ꯫ ꯕꯦꯟꯅ ꯍꯥꯏꯔꯤ, "ꯉꯁꯤꯗꯤ ꯑꯩ ꯐ꯭ꯂꯤꯟ ꯃꯥꯔꯀꯣꯒꯤ ꯑꯦꯄꯥꯔꯠꯃꯦꯟꯗ ꯆꯠꯂꯨꯔꯦ꯫ ꯃꯐꯝ ꯑꯗꯨꯗ ꯃꯍꯥꯛꯅ ꯂꯥꯟ ꯆꯠꯂꯨꯕꯒꯤ ꯒ꯭ꯔꯨꯞ ꯐꯣꯇꯣ ꯑꯃꯁꯨ ꯐꯪꯂꯦ" ꯍꯥꯏꯗꯨꯅ ꯀꯦꯠ ꯍꯥꯔꯗꯤꯗ ꯌꯦꯡꯍꯜꯂꯝꯃꯤ꯫ ꯑꯗꯨꯒ ꯑꯦꯗꯤꯁꯟꯕꯨ ꯈꯨꯠ ꯊꯤꯟꯗꯨꯅ ꯍꯥꯏꯔꯤ, "ꯃꯁꯤꯒꯤ ꯅꯨꯄꯥ ꯑꯁꯤ ꯅꯪꯅ ꯍꯥꯟꯅ ꯈꯪꯕ꯭ꯔꯥ? ꯃꯐꯝ ꯑꯁꯤꯗ ꯃꯍꯥꯛ ꯂꯥꯛꯑꯝꯕ ꯌꯥꯎꯈꯤꯕ꯭ꯔꯥ, ꯅꯠꯇ꯭ꯔꯒ ꯃꯍꯥꯛ ꯑꯁꯤ ꯐ꯭ꯂꯤꯟꯒ ꯂꯣꯏꯅꯕ꯭ꯔꯥ?" ꯍꯥꯏꯗꯨꯅ ꯍꯪꯒꯠꯂꯛꯂꯝꯃꯤ꯫ ꯀꯦꯠ ꯍꯥꯔꯗꯤꯅ ꯍꯥꯏꯔꯤ, "ꯃꯍꯥꯛꯇꯤ ꯑꯩꯒ ꯑꯃꯨꯛꯇ ꯎꯅꯈꯤꯕ ꯂꯩꯇꯦ, ꯑꯗꯨꯒ ꯑꯩꯅꯁꯨ ꯃꯍꯥꯛꯄꯨ ꯈꯪꯗꯦ꯫" ꯕꯦꯟꯅ ꯍꯥꯏꯔꯤ, "ꯃꯍꯥꯛ ꯑꯁꯤꯅꯤ ꯁꯤꯜꯚꯔꯃꯦꯟꯒꯤ ꯃꯌꯨꯝ ꯃꯩ ꯊꯥꯗꯣꯛꯂꯝꯂꯤꯕ ꯑꯦꯗꯤꯁꯟ ꯍꯥꯏꯔꯤꯕ ꯅꯨꯄꯥ ꯑꯗꯨ꯫ ꯃꯍꯥꯛ ꯍꯧꯖꯤꯛꯇꯤ PI ꯑꯃꯅ ꯍꯥꯠꯇꯣꯛꯈ꯭ꯔꯦ꯫" ꯍꯧꯖꯤꯛ ꯕꯦꯟꯅ ꯀꯦꯠ ꯍꯥꯔꯗꯤ ꯑꯁꯤ ꯃꯁꯥꯗ ꯀꯔꯤꯁꯨ ꯐꯥꯎꯗꯕꯒꯤ ꯃꯑꯣꯡ ꯑꯃꯗ ꯂꯩꯔꯤꯕꯁꯤ ꯎꯔꯦ꯫ ꯑꯗꯨꯅ ꯍꯥꯏꯔꯤ, "ꯀꯔꯤ ꯃꯔꯝꯒꯤꯗꯃꯛ ꯅꯪꯅ ꯑꯩꯉꯣꯟꯗ ꯐ꯭ꯂꯤꯟ ꯑꯁꯤ ꯁꯤꯜꯚꯔꯃꯦꯟꯒ ꯄꯨꯟꯗꯨꯅ ꯂꯩꯃꯤꯟꯅꯩ ꯍꯥꯏꯕ ꯋꯥꯐꯝ ꯑꯁꯤ ꯍꯥꯏꯗ꯭ꯔꯤꯕꯅꯣ?" ꯀꯦꯠꯅ ꯈꯜꯂꯤꯕꯅ ꯃꯥꯅ ꯐ꯭ꯂꯤꯟ ꯑꯁꯤ ꯁꯍꯔ ꯑꯁꯤꯗ ꯀ꯭ꯔꯥꯏꯝ ꯈ꯭ꯋꯥꯏꯗꯒꯤ ꯇꯧꯔꯤꯕ ꯁꯤꯜꯚꯔꯃꯦꯟ ꯍꯥꯏꯔꯤꯕ ꯅꯨꯄꯥ ꯑꯁꯤꯒ ꯊꯕꯛ ꯇꯧꯃꯤꯟꯅꯩ ꯍꯥꯏꯕ ꯋꯥꯐꯝ ꯑꯁꯤ ꯕꯦꯟꯗ ꯈꯪꯍꯜꯂꯨꯔꯕꯗꯤ ꯐ꯭ꯂꯤꯟ ꯃꯥꯔꯀꯣꯕꯨ ꯊꯤꯕꯤꯌꯨ ꯍꯥꯏꯕ ꯌꯥꯔꯔꯣꯏ ꯍꯥꯏꯗꯨꯅ ꯈꯜꯂꯤꯕꯅꯤ꯫ ꯃꯔꯝ ꯑꯁꯤꯅ ꯃꯍꯥꯛꯅ ꯍꯥꯏꯔꯤ, "ꯅꯪꯅ ꯈꯪꯗꯕ ꯑꯃꯁꯨ ꯂꯩꯔꯤ, ꯃꯐꯝ ꯑꯁꯤ ꯁꯤꯜꯚꯔꯃꯦꯟꯒꯤ ꯖꯒꯥ ꯑꯃꯅꯤ꯫ ꯑꯩꯕꯨ ꯃꯍꯥꯛꯅ ꯅꯦꯛꯇꯨꯅ ꯃꯐꯝ ꯑꯁꯤꯗ ꯏꯁꯩ ꯁꯛꯍꯜꯂꯤꯕꯅꯤ, ꯑꯗꯨꯒ ꯐ꯭ꯂꯤꯟꯕꯨꯅ ꯑꯩꯕꯨ ꯁꯦꯟꯅꯅꯕ ꯊꯝꯂꯤꯕꯅꯤ" ꯍꯥꯏꯔꯝꯃꯤ꯫ ꯀꯦꯠꯅ ꯍꯥꯏꯗꯣꯔꯛꯂꯤꯕ ꯋꯥꯐꯝ ꯑꯁꯤꯗ ꯐ꯭ꯂꯤꯟ ꯑꯁꯤ ꯀ꯭ꯔꯤꯃꯤꯅꯦꯜ ꯑꯃꯅꯤ ꯍꯥꯏꯅꯤꯡꯗꯕꯒꯤ ꯃꯑꯣꯡ ꯑꯃ ꯕꯦꯟꯅ ꯆꯤꯡꯅꯔꯝꯃꯤ, ꯍꯥꯏꯕꯗꯤ ꯀꯦꯠꯀ ꯐ꯭ꯂꯤꯟꯒ ꯃꯔꯤ ꯑꯃ ꯂꯩꯅꯕꯒꯤ ꯃꯑꯣꯡ ꯑꯃ ꯕꯦꯟꯅ ꯆꯤꯡꯅꯕ ꯐꯥꯎꯔꯝꯃꯤ꯫ ꯀꯦꯠꯅ ꯍꯥꯏꯔꯤ, "ꯐꯔꯦ, ꯑꯗꯨ ꯃꯐꯝ ꯑꯁꯤꯗ ꯅꯪꯅ ꯂꯥꯛꯂꯤꯕꯁꯦ ꯐ꯭ꯂꯤꯟ ꯑꯁꯤ ꯁꯤꯜꯚꯔꯃꯦꯟꯒ ꯂꯣꯏꯅꯔꯝꯂꯦ ꯈꯪꯕꯒꯤꯗꯃꯛ ꯑꯩꯒꯤ ꯄꯩꯁꯥ ꯑꯗꯨ ꯍꯟꯗꯣꯛꯄ ꯂꯥꯛꯂꯤꯕ꯭ꯔꯥ?" ꯍꯪꯂꯝꯃꯤ꯫ ꯕꯦꯟꯅ, "ꯅꯠꯇꯦ, ꯅꯠꯇꯦ, ꯐ꯭ꯂꯤꯟꯒꯤ ꯀꯦꯁ ꯑꯁꯤ ꯑꯩꯅ ꯄꯥꯏꯈꯤꯒꯅꯤ꯫ ꯃꯍꯥꯛꯅ ꯃꯇꯧ ꯀꯔꯝꯅ ꯀꯗꯥꯏꯗꯒꯤ ꯄꯋꯥꯔ ꯐꯪꯂꯛꯂꯤꯕꯅꯣ ꯑꯃꯁꯨꯡ ꯃꯍꯥꯛꯅ ꯍꯧꯖꯤꯛ ꯂꯣꯠꯇꯨꯅ ꯂꯩꯔꯤꯕꯁꯤ ꯀꯗꯥꯏꯗꯅꯣ ꯍꯥꯏꯕ ꯊꯤꯒꯠꯈꯤꯒꯅꯤ" ꯍꯥꯏꯔꯝꯃꯤ꯫ ꯑꯁꯨꯝꯅ ꯕꯦꯟ ꯑꯁꯤ ꯆꯠꯈ꯭ꯔꯦ꯫ ꯑꯗꯨꯕꯨ ꯃꯐꯝ ꯈꯪꯗꯅ ꯃꯥꯡꯈ꯭ꯔꯦ ꯍꯥꯏꯗꯨꯅ ꯈꯜꯂꯤꯕ ꯐ꯭ꯂꯤꯟ ꯑꯁꯤ ꯕꯤꯜꯗꯤꯡ ꯃꯊꯛ ꯑꯃꯗ ꯂꯩꯔꯝꯃꯤ꯫ ꯃꯍꯥꯛꯅ ꯕꯦꯟ ꯊꯣꯔꯛꯄ ꯑꯁꯤꯁꯨ ꯎꯔꯝꯃꯤ, ꯑꯗꯨꯒ ꯀꯦꯠ ꯍꯥꯔꯗꯤꯕꯨ ꯎꯔꯒ ꯃꯍꯥꯛꯅ ꯍꯔꯥꯎꯖꯔꯝꯃꯤ꯫ ꯃꯁꯤꯅ ꯇꯥꯛꯄꯗꯤ ꯇꯁꯦꯡꯅ ꯀꯦꯠ ꯍꯥꯔꯗꯤ ꯑꯃꯁꯨꯡ ꯐ꯭ꯂꯤꯟ ꯃꯈꯣꯏ ꯑꯅꯤꯒꯤ ꯃꯔꯛ ꯃꯔꯤ ꯑꯃ ꯂꯩꯔꯦ ꯍꯥꯏꯕ ꯇꯥꯛꯄꯅꯤ꯫ ꯑꯗꯨꯒ ꯀꯔꯤ ꯃꯔꯝꯒꯤꯗꯃꯛ ꯐ꯭ꯂꯤꯟꯅ ꯂꯣꯠꯇꯨꯅ ꯂꯩꯔꯤꯕꯅꯣ ꯍꯥꯏꯕꯗꯨꯗꯤ ꯏꯄꯤꯁꯣꯗ ꯑꯁꯤꯒꯤ ꯃꯈꯥ ꯇꯥꯔꯛꯄ ꯋꯥꯔꯤꯗ ꯈꯪꯃꯤꯟꯅꯁꯤ꯫ ꯍꯧꯖꯤꯛ ꯕꯦꯟ ꯑꯁꯤ ꯃꯍꯥꯛꯀꯤ ꯑꯦꯄꯥꯔꯠꯃꯦꯟꯗ ꯌꯧꯔꯛꯂꯦ꯫ ꯃꯍꯥꯛꯅ ꯊꯣꯡ ꯍꯦꯛ ꯍꯥꯡꯗꯣꯛꯄꯒ ꯃꯐꯝ ꯑꯁꯤꯗ ꯀꯅꯥꯒꯨꯝꯕ ꯈꯔ ꯂꯩꯔꯦ ꯍꯥꯏꯕꯒꯤ ꯁ꯭ꯄꯥꯏꯗꯤ ꯁꯦꯟꯁ ꯑꯃ ꯐꯥꯎꯔꯛꯂꯝꯃꯤ꯫ ꯑꯁꯨꯝꯅ ꯍꯥꯏꯕꯒ ꯃꯐꯝ ꯑꯁꯤꯗ ꯁꯤꯜꯚꯔꯃꯦꯟꯒꯤ ꯕꯣꯗꯤꯒꯥꯔꯗ ꯑꯅꯤ ꯂꯩꯔꯝꯂꯦ꯫ ꯃꯈꯣꯏ ꯑꯗꯨꯕꯨ ꯕꯦꯟ ꯁ꯭ꯄꯥꯏꯗꯔꯃꯦꯟꯒꯤ ꯃꯑꯣꯡꯗ ꯐꯨꯒꯦ ꯍꯥꯏꯗꯨꯅ ꯇꯧꯔꯝꯃꯤ꯫ ꯑꯗꯨꯕꯨ ꯃꯍꯥꯛꯇꯤ ꯃꯌꯥꯝ ꯃꯥꯡꯗ ꯁ꯭ꯄꯥꯏꯗꯔꯃꯦꯟ ꯍꯥꯏꯕꯁꯤ ꯈꯪꯍꯟꯕ ꯌꯥꯗꯕꯅꯤꯅ ꯃꯍꯥꯛꯅ ꯍꯥꯏꯔꯤ, "ꯑꯩꯅ ꯇꯧꯔꯤꯕꯁꯦ ꯇꯥꯏꯆꯤ ꯀꯧꯕ ꯑꯦꯛꯁꯔꯁꯥꯏꯁ ꯑꯃꯅꯤ, ꯃꯁꯤ ꯌꯥꯝꯅ ꯀꯥꯟꯅꯕ ꯑꯦꯛꯁꯔꯁꯥꯏꯁ ꯃꯈꯜ ꯑꯃꯅꯤ" ꯍꯥꯏꯔꯝꯃꯤ꯫ ꯅꯨꯄꯥ ꯑꯅꯤ ꯑꯁꯤꯅ ꯍꯥꯏꯔꯤ, "ꯑꯣꯏꯅꯤꯡꯕ ꯑꯃ ꯑꯣꯏꯁꯅꯨ, ꯅꯪꯒꯤ ꯋꯥꯗꯣ ꯑꯩꯈꯣꯏꯅ ꯅꯋꯥ ꯂꯧꯗꯦ꯫" ꯃꯁꯤꯗꯒꯤ ꯈꯔ ꯅꯦꯝꯕ ꯅꯨꯄꯥ ꯑꯁꯤꯗ ꯕꯦꯟꯅ ꯇꯣꯁꯇꯔꯅ ꯊꯣꯝꯖꯤꯜꯂꯝꯃꯤ꯫ ꯃꯁꯤꯗꯒꯤ ꯅꯨꯄꯥ ꯑꯁꯤꯒꯤ ꯅꯥꯇꯣꯟ ꯀꯥꯏꯔꯦ꯫ ꯃꯔꯝ ꯑꯁꯤꯅ ꯅꯨꯄꯥ ꯑꯅꯤ ꯑꯁꯤꯅ ꯁꯥꯎꯒꯠꯂꯛꯇꯨꯅ ꯕꯦꯟꯕꯨ ꯐꯨꯔꯝꯃꯤ, ꯑꯗꯨꯒ ꯄꯨꯗꯨꯅ ꯆꯠꯈ꯭ꯔꯦ꯫ ꯕꯦꯟꯅ ꯍꯥꯏꯔꯤ, "ꯀꯔꯤ ꯃꯔꯝꯒꯤꯅꯣ ꯅꯈꯣꯏ ꯑꯅꯤꯅ ꯑꯩꯕꯨ ꯐꯥꯗꯨꯅ ꯄꯨꯗꯨꯅ ꯆꯠꯂꯤꯕꯁꯦ?" ꯅꯨꯄꯥ ꯑꯅꯤ ꯑꯁꯤꯅ ꯍꯥꯏꯔꯤ, "ꯅꯪꯅ ꯑꯩꯈꯣꯏꯒꯤ ꯕꯣꯁ ꯁꯤꯜꯚꯔꯃꯦꯟꯗ ꯑꯣꯏꯗ ꯄꯥꯗꯕ ꯍꯥꯏꯖꯤꯟꯗꯨꯅ ꯄꯩꯁꯥ ꯃꯌꯥꯝ ꯂꯧꯊꯣꯛꯅꯕ ꯍꯣꯠꯅꯔꯝꯕ ꯑꯗꯨꯒꯤꯗꯃꯛ ꯄꯨꯔꯤꯕꯅꯤ" ꯍꯥꯏꯔꯝꯃꯤ꯫ ꯕꯦꯟꯅ, "ꯑꯣ, ꯅꯪꯅ ꯍꯥꯏꯔꯤꯕ ꯑꯗꯨꯗꯤ ꯗꯣꯅꯤ ꯒꯦꯟꯅꯤ꯫ ꯑꯩꯗꯤ ꯇꯁꯦꯡꯅ ꯑꯦꯗꯤꯁꯟꯕꯨ ꯀꯅꯥꯅ ꯅꯦꯛꯇꯨꯅ ꯁꯤꯜꯚꯔꯃꯦꯟꯒꯤ ꯃꯌꯨꯝ ꯃꯩ ꯊꯥꯗꯣꯛꯅꯕ ꯍꯣꯠꯅꯔꯤꯕꯅꯣ ꯍꯥꯏꯕꯗꯨ ꯈꯪꯗꯦ꯫ ꯑꯩꯅꯁꯨ ꯃꯁꯤꯒꯤ ꯃꯇꯥꯡꯗ ꯅꯈꯣꯏꯒꯤ ꯕꯣꯁꯀ ꯋꯥꯔꯤ ꯑꯃꯇꯪ ꯁꯥꯟꯅꯒꯦ ꯍꯥꯏꯗꯨꯅꯁꯨ ꯈꯜꯂꯝꯕꯅꯤ" ꯍꯥꯏꯔꯝꯃꯤ꯫ ꯃꯅꯥꯇꯣꯟ ꯀꯥꯏꯕ ꯅꯨꯄꯥ ꯑꯁꯤꯅ, "ꯐꯔꯦ, ꯅꯪꯅ ꯑꯗꯨꯝꯅꯁꯨ ꯈꯜꯂꯕꯗꯤ ꯅꯪ ꯊꯣꯏꯗꯣꯛꯅ ꯑꯋꯥꯕ ꯋꯥꯈꯜ ꯈꯜꯂꯨꯔꯅꯨ" ꯍꯥꯏꯔꯝꯃꯤ꯫ ꯕꯦꯟꯅ, "ꯑꯣ, ꯅꯪꯅ ꯍꯥꯏꯔꯤꯕꯁꯤ ꯗꯣꯅꯤ ꯒꯦꯟꯕꯨ ꯅꯈꯣꯏꯅ ꯍꯥꯠꯈꯤꯕ ꯑꯗꯨꯝꯅ ꯑꯩꯁꯨ ꯀꯔꯤꯁꯨ ꯈꯜꯂꯨꯔꯅꯨ ꯁꯤꯔ ꯅꯪꯅ ꯍꯥꯏꯅꯤꯡꯂꯤꯕꯁꯦ?" ꯍꯥꯏꯔꯝꯃꯤ꯫ ꯕꯦꯟꯒ ꯐꯝꯃꯤꯟꯅꯔꯤꯕ ꯅꯨꯄꯥ ꯑꯁꯤꯅ ꯅꯣꯛꯇꯨꯅ ꯍꯥꯏꯔꯤ, "ꯍꯣꯏ, ꯃꯥꯅꯤ꯫" ꯃꯁꯤꯗꯒꯤ ꯕꯦꯟꯅ ꯃꯉꯣꯟꯗ ꯍꯥꯏꯔꯤ, "ꯅꯪꯒꯤ ꯅꯥꯇꯣꯟ ꯑꯗꯨ ꯊꯨꯒꯥꯏꯕꯒꯤꯗꯃꯛ ꯑꯩ ꯁꯣꯏꯈ꯭ꯔꯦ꯫ ꯅꯨꯄꯥ ꯑꯁꯤꯅ "ꯅꯥꯇꯣꯟ ꯀꯥꯏꯔꯤꯕꯗꯤ ꯑꯩ ꯅꯠꯇꯦ, ꯃꯍꯥꯛꯅꯤ" ꯍꯥꯏꯔꯝꯃꯤ꯫ ꯑꯁꯨꯝꯅ ꯍꯥꯏꯕꯒ ꯕꯦꯟꯅ ꯃꯍꯥꯛꯀꯤ ꯅꯥꯇꯣꯟ ꯑꯁꯤꯁꯨ ꯀꯤꯟꯅ ꯊꯤꯟꯗꯨꯅ ꯊꯨꯒꯥꯏꯈ꯭ꯔꯦ, ꯑꯗꯨꯒ ꯒꯥꯔꯤꯗꯒꯤ ꯆꯣꯡꯊꯣꯛꯍꯧꯔꯝꯃꯤ꯫ ꯃꯍꯥꯛꯅ ꯍꯦꯛ ꯆꯣꯡꯊꯈꯤꯕꯒ ꯅꯨꯄꯥ ꯑꯅꯤ ꯑꯁꯤꯅꯁꯨ ꯒꯥꯔꯤ ꯑꯗꯨ ꯈꯥꯝꯗꯨꯅ ꯌꯥꯝꯅ ꯊꯨꯅ ꯊꯣꯔꯛꯂꯝꯃꯤ, ꯑꯗꯨꯕꯨ ꯃꯐꯝ ꯑꯁꯤꯗ ꯕꯦꯟꯗꯤ ꯂꯩꯔꯝꯗ꯭ꯔꯦ꯫ ꯕꯦꯟꯅ ꯈꯪꯍꯧꯗꯅ ꯃꯥꯡꯈꯤꯕ ꯑꯁꯤꯗ ꯃꯈꯣꯏ ꯑꯅꯤ ꯑꯁꯤ ꯌꯥꯝꯅꯁꯨ ꯉꯛꯂꯝꯃꯤ ꯑꯃꯁꯨꯡ ꯃꯊꯥ ꯌꯥꯝꯅ ꯁꯥꯔꯝꯃꯤ꯫ ꯑꯗꯨꯕꯨ ꯕꯦꯟꯗꯤ ꯊꯣꯡ ꯃꯈꯥ ꯑꯁꯤꯗ ꯃꯥꯒꯤ ꯄꯋꯥꯔ ꯑꯗꯨ ꯁꯤꯖꯤꯟꯅꯗꯨꯅ ꯌꯥꯟꯗꯨꯅ ꯂꯩꯔꯝꯃꯤ꯫ ꯃꯊꯪꯒꯤ ꯁꯤꯟꯗ ꯁꯍꯔ ꯑꯁꯤꯒꯤ ꯃꯦꯌꯔ ꯑꯣꯏꯔꯤꯕ ꯃꯣꯔꯤꯁꯅ ꯃꯍꯥꯛꯀꯤ ꯏꯂꯦꯛꯁꯟꯒꯤꯗꯃꯛ ꯃꯌꯥꯝꯗ ꯚꯥꯁꯟ ꯄꯤꯔꯝꯃꯤ꯫ ꯃꯤꯌꯥꯝ ꯑꯁꯤꯅ ꯃꯍꯥꯛꯅ ꯉꯥꯡꯂꯤꯕ ꯋꯥꯐꯝ ꯑꯁꯤ ꯀꯌꯥ ꯊꯣꯏꯅ ꯇꯥꯟꯅꯔꯝꯗꯦ, ꯍꯥꯏꯕꯗꯤ ꯃꯌꯥꯝ ꯑꯁꯤꯅ ꯃꯣꯔꯤꯁꯄꯨ ꯄꯥꯝꯅꯗ꯭ꯔꯦ ꯍꯥꯏꯕ ꯇꯥꯛꯄꯅꯤ꯫ ꯃꯐꯝ ꯑꯁꯤꯗ ꯕꯦꯟ ꯑꯃꯁꯨꯡ ꯔꯣꯕꯤꯁꯨ ꯂꯩꯔꯝꯃꯤ꯫ ꯔꯣꯕꯤꯅ ꯍꯥꯏꯔꯤ, "ꯌꯦꯡꯉꯣ, ꯃꯦꯌꯔ ꯑꯁꯤꯅ ꯉꯥꯡꯂꯤꯕꯁꯦ, ꯄ꯭ꯔꯖꯥ ꯃꯌꯥꯝ ꯑꯁꯤꯅꯁꯨ ꯍꯟꯗꯛꯇꯤ ꯃꯍꯥꯛꯄꯨ ꯄꯥꯝꯅꯗ꯭ꯔꯦ, ꯑꯗꯨꯅ ꯚꯣꯠ ꯑꯁꯤ ꯃꯍꯥꯛꯀꯤ ꯂꯝꯕꯥ ꯑꯣꯏꯔꯤꯕ ꯍꯗꯁꯟꯅ ꯁꯣꯏꯗꯅ ꯀꯥꯈꯤꯒꯗꯧꯕ ꯃꯥꯜꯂꯤ" ꯍꯥꯏꯔꯝꯃꯤ꯫ ꯕꯦꯟꯅ, "ꯀꯔꯤꯒꯨꯝꯕ ꯃꯇꯝꯗꯁꯨ ꯑꯩꯈꯣꯏꯅ ꯑꯅꯧ ꯑꯅꯧꯕ ꯆꯤꯟꯖꯥꯛ ꯇꯦꯁ ꯇꯧꯕ ꯌꯥꯏ" ꯍꯥꯏꯔꯝꯃꯤ꯫ ꯔꯣꯕꯤꯅ ꯕꯦꯟꯒꯤ ꯃꯃꯥꯏꯗ ꯁꯣꯛꯂꯤꯕ ꯑꯗꯨ ꯀꯔꯤ ꯇꯧꯕ ꯌꯥꯎꯔꯕꯒꯦ ꯍꯪꯂꯝꯃꯤ꯫ ꯋꯥꯍꯪ ꯑꯁꯤꯒꯤ ꯄꯥꯎꯈꯨꯝ ꯑꯣꯏꯅ ꯕꯦꯟꯅ ꯍꯥꯏꯔꯤ, "ꯅꯪꯁꯨ ꯑꯦꯗꯤꯁꯟꯒꯤ ꯃꯇꯥꯡꯗ ꯔꯤꯄꯣꯔꯠ ꯑꯃ ꯊꯤꯒꯠꯂꯤꯕꯗꯣ ꯂꯦꯞꯍꯧꯔꯣ꯫ ꯍꯧꯖꯤꯛ ꯁꯤꯜꯚꯔꯃꯦꯟꯅ ꯑꯦꯗꯤꯁꯟꯕꯨ ꯀꯅꯥꯅ ꯊꯥꯔꯛꯂꯤꯕꯅꯣ ꯍꯥꯏꯕꯒꯤ ꯃꯇꯥꯡꯗ ꯌꯥꯝꯅ ꯀꯟꯅ ꯊꯤꯒꯠꯂꯤꯕꯅꯤ" ꯍꯥꯏꯔꯝꯃꯤ꯫ ꯃꯍꯥꯛꯀꯤ ꯋꯥꯐꯝ ꯑꯁꯤ ꯇꯥꯔꯒ ꯔꯣꯕꯤꯅ ꯈꯪꯂꯦ, ꯕꯦꯟ ꯑꯁꯤ ꯁꯤꯜꯚꯔꯃꯦꯟꯒꯤ ꯃꯤꯑꯣꯏꯁꯤꯡꯅ ꯐꯨꯔꯛꯂꯦ ꯍꯥꯏꯕꯁꯦ꯫ ꯔꯣꯕꯤꯅ ꯍꯥꯏꯔꯤ, "ꯃꯇꯝ ꯑꯃꯗꯗꯤ ꯑꯩꯁꯦ ꯁ꯭ꯄꯥꯏꯗꯔꯃꯦꯟꯒꯤ ꯋꯥꯔꯤ ꯀꯌꯥ ꯑꯃ ꯅꯨꯡꯇꯤꯒꯤ ꯑꯣꯏꯅ ꯄꯕ꯭ꯂꯤꯁ ꯇꯧꯗꯨꯅ ꯌꯥꯝꯅ ꯅꯨꯡꯉꯥꯏꯅ ꯂꯩꯔꯝꯕꯅꯤ꯫ ꯑꯗꯨꯕꯨ ꯍꯧꯖꯤꯛꯇꯤ ꯑꯩꯒꯤ ꯋꯥꯔꯤ ꯂꯩꯇ꯭ꯔꯦ꯫ ꯀꯔꯤꯒꯨꯝꯕ ꯑꯦꯗꯤꯁꯟꯒꯤ ꯋꯥꯔꯤ ꯑꯁꯤ ꯑꯩꯅ ꯄꯕ꯭ꯂꯤꯁ ꯇꯧꯗ꯭ꯔꯕꯗꯤ ꯑꯩꯗꯤ ꯑꯗꯨꯝ ꯆꯔꯥ ꯍꯦꯟꯕ ꯇꯥꯕꯅꯤ꯫ ꯑꯗꯨꯅ ꯅꯪꯁꯨ ꯁꯤꯜꯚꯔꯃꯦꯟꯅ ꯁꯤꯡꯅꯕ ꯍꯧꯔꯛꯂꯕꯅꯤꯅ ꯍꯥꯟꯅꯒꯤ ꯍꯦꯔꯣ ꯑꯗꯨ ꯑꯃꯨꯛ ꯑꯣꯏꯔꯣ, ꯑꯗꯨꯒ ꯑꯩꯕꯨꯁꯨ ꯅꯪꯅ ꯀꯜꯂꯨ" ꯍꯥꯏꯔꯝꯃꯤ꯫ ꯃꯇꯥꯡꯁꯤꯗ ꯃꯣꯔꯤꯁꯅ ꯃꯤꯌꯥꯝ ꯑꯁꯤꯒꯤ ꯊꯃꯣꯏ ꯄꯦꯟꯒꯗꯕ ꯋꯥꯐꯝ ꯀꯌꯥ ꯑꯃ ꯐꯣꯡꯗꯣꯛꯂꯝꯃꯤ꯫ "ꯑꯩꯅ ꯚꯣꯠ ꯑꯃꯨꯛꯀ ꯀꯥꯔꯕꯗꯤ ꯁꯤꯜꯚꯔꯃꯦꯟꯅ ꯁꯍꯔ ꯑꯁꯤꯗ ꯑꯣꯠ ꯅꯩꯕ ꯇꯧꯅꯤꯡꯕꯗ ꯇꯧꯕꯒꯤ ꯊꯕꯛ ꯑꯁꯤ ꯂꯣꯏꯁꯤꯟꯒꯅꯤ" ꯍꯥꯏꯔꯝꯃꯤ꯫ ꯑꯁꯤꯒꯨꯝꯕ ꯋꯥꯐꯝ ꯑꯁꯤ ꯇꯥꯔꯒ ꯄ꯭ꯔꯖꯥ ꯃꯌꯥꯝ ꯑꯁꯤꯁꯨ ꯊꯃꯣꯏ ꯄꯦꯟꯅ ꯈꯨꯕꯥꯛ ꯈꯨꯅꯔꯝꯃꯤ꯫ ꯃꯊꯪꯒꯤ ꯁꯤꯟꯗ ꯁꯤꯜꯚꯔꯃꯦꯟꯒ ꯋꯤꯟꯁꯇꯟꯒ ꯉꯁꯥꯏ ꯃꯃꯥꯡꯗ ꯄꯟꯈ꯭ꯔꯕ ꯖꯨ ꯁꯄ꯭ꯂꯥꯏ ꯇꯧꯔꯛꯇꯣꯔꯤꯕ ꯀꯅꯥꯗꯥ ꯃꯆꯥꯁꯤꯡꯗꯨꯒꯤ ꯋꯥꯔꯤ ꯁꯥꯟꯅꯔꯝꯃꯤ꯫ ꯁꯤꯜꯚꯔꯃꯦꯟꯅ ꯋꯤꯟꯁꯇꯟꯕꯨ ꯍꯤꯊꯥꯡꯐꯝ ꯑꯗꯨꯗ ꯍꯥꯟꯅ ꯆꯠꯇꯨꯅ ꯃꯐꯝ ꯑꯗꯨ ꯆꯦꯛ ꯇꯧꯊꯣꯛꯎ ꯍꯥꯏꯗꯨꯅ ꯑꯣꯔꯗꯔ ꯄꯤꯔꯝꯃꯤ꯫ ꯍꯥꯏꯔꯤꯕ ꯋꯥꯐꯝ ꯑꯁꯤ ꯋꯤꯟꯁꯇꯟꯅꯁꯨ ꯌꯥꯔꯝꯃꯤ꯫ ꯍꯧꯖꯤꯛ ꯀꯦꯠ ꯍꯥꯔꯗꯤ ꯑꯁꯤ ꯗ꯭ꯔꯦꯁ ꯐꯖꯕ ꯑꯃ ꯁꯦꯠꯇꯨꯅ ꯊꯣꯔꯛꯂꯤ꯫ ꯃꯗꯨ ꯎꯕꯗ ꯁꯤꯜꯚꯔꯃꯦꯟꯅ "ꯃꯁꯤꯅꯤꯗꯅ ꯐꯖꯕ ꯍꯥꯏꯕꯁꯦ", ꯑꯗꯨꯒ ꯋꯤꯟꯁꯇꯟꯗꯁꯨ ꯀꯦꯠ ꯑꯁꯤ ꯀꯝꯗꯧꯕꯒꯦ ꯍꯥꯏꯗꯨꯅ ꯍꯪꯂꯝꯃꯤ꯫ ꯋꯤꯟꯁꯇꯟꯅ, "ꯑꯩꯗꯤ ꯑꯁꯤꯒꯨꯝꯕ ꯐꯦꯁꯟ ꯅꯨꯄꯤ ꯑꯉꯥꯡꯒꯤ ꯊꯕꯛꯁꯦ ꯀꯌꯥ ꯈꯣꯏꯗꯥꯗꯦ" ꯍꯥꯏꯔꯝꯃꯤ꯫ ꯁꯤꯜꯚꯔꯃꯦꯟꯅ, "ꯀꯔꯤꯅꯣꯅꯦ ꯅꯪꯅ ꯍꯥꯏꯔꯤꯗꯨꯕꯣ? ꯀꯦꯠ ꯍꯥꯔꯗꯤꯒ ꯅꯪꯒ ꯆꯥꯟꯅꯗꯕ ꯈꯔ ꯂꯩꯕ꯭ꯔꯥ?" ꯍꯪꯂꯝꯃꯤ꯫ ꯋꯤꯟꯁꯇꯟꯅ, "ꯑꯗꯨꯒꯨꯝꯕ ꯀꯩꯝꯇ ꯂꯩꯇꯦ꯫ ꯂꯥꯏꯙꯤꯕꯤ ꯑꯃꯗ ꯐꯤꯔꯣꯟ ꯐꯨꯔꯤꯠ ꯈꯔ ꯁꯦꯠꯆꯤꯟꯗꯨꯅ ꯃꯇꯝ ꯃꯥꯡꯍꯟꯗꯨꯅ ꯂꯩꯕꯁꯦ ꯑꯩꯗꯤ ꯍꯩꯅꯗꯦ" ꯍꯥꯏꯔꯝꯃꯤ꯫ ꯁꯤꯜꯚꯔꯃꯦꯟꯅ, "ꯃꯁꯛ ꯐꯖꯕ ꯅꯨꯄꯤ ꯍꯥꯏꯕꯁꯦ ꯀꯥꯟꯅꯕꯅꯤ" ꯍꯥꯏꯔꯝꯃꯤ꯫ ꯑꯗꯨꯒ ꯀꯦꯠꯇ, "ꯅꯪꯒꯤ ꯐꯤꯔꯣꯟ ꯐꯨꯔꯤꯠ ꯑꯗꯨ ꯄꯥꯝꯂꯕ꯭ꯔꯥ?" ꯍꯪꯂꯝꯃꯤ꯫ ꯀꯦꯠꯅ ꯄꯥꯝꯗꯦ ꯍꯥꯏꯒꯦ ꯇꯧꯔꯝꯃꯤ, ꯑꯗꯨꯕꯨ ꯃꯍꯥꯛꯀꯤ ꯋꯥꯐꯝ ꯑꯗꯨ ꯇꯥꯗꯨꯅ ꯇꯥꯗꯅ ꯁꯤꯜꯚꯔꯃꯦꯟꯅ, "ꯍꯣꯏ, ꯑꯩ ꯈꯪꯂꯦ ꯅꯪꯅ ꯗ꯭ꯔꯦꯁ ꯑꯗꯨꯕꯨ ꯄꯥꯝꯂꯦ ꯍꯥꯏꯕꯁꯦ" ꯍꯥꯏꯔꯝꯂꯒ ꯆꯠꯈ꯭ꯔꯦ꯫ ꯍꯧꯖꯤꯛ ꯑꯩꯈꯣꯏꯅ ꯈꯪꯂꯦ ꯁꯤꯜꯚꯔꯃꯦꯟ ꯑꯃꯁꯨꯡ ꯋꯤꯟꯁꯇꯟꯅ ꯀꯦꯠ ꯍꯥꯔꯗꯤꯕꯨ ꯀꯔꯤꯁꯨ ꯂꯩꯇꯅ ꯂꯧꯕꯤ ꯍꯥꯏꯕꯁꯤ꯫ ꯍꯧꯖꯤꯛ ꯔꯣꯕꯤ ꯑꯁꯤ ꯑꯥꯏꯟꯅ ꯌꯥꯗꯕ ꯌꯨꯝ ꯁꯥꯖꯤꯟꯗꯨꯅ ꯂꯩꯕ ꯃꯐꯝ ꯑꯃꯗ ꯂꯥꯛꯂꯝꯃꯤ꯫ ꯃꯐꯝ ꯑꯁꯤꯗꯅꯤ ꯑꯦꯗꯤꯁꯟꯅ ꯂꯩꯔꯝꯂꯤꯕꯁꯤ꯫ ꯑꯦꯗꯤꯁꯟꯒꯤ ꯂꯣꯏꯅꯕꯤꯕꯨ ꯎꯅꯅꯕꯒꯤꯗꯃꯛ ꯃꯐꯝ ꯑꯁꯤꯗ ꯃꯍꯥꯛꯅ ꯂꯥꯛꯂꯤꯕꯅꯤ꯫ ꯅꯨꯄꯤ ꯑꯃꯅ ꯑꯦꯗꯤꯁꯟꯒꯤ ꯂꯩꯐꯝ ꯑꯗꯨ ꯇꯥꯛꯄꯤꯔꯛꯄꯗꯒꯤ ꯔꯣꯕꯤꯁꯨ ꯌꯨꯝ ꯑꯗꯨꯗ ꯂꯥꯛꯂꯝꯃꯤ꯫ ꯃꯐꯝ ꯑꯁꯤꯗ ꯀꯅꯥ ꯑꯃꯠꯇ ꯂꯩꯔꯝꯗꯦ꯫ ꯃꯁꯤꯗꯒꯤ ꯌꯨꯝ ꯃꯅꯨꯡ ꯑꯁꯤꯗ ꯂꯩꯔꯝꯕ ꯆꯤꯊꯤ ꯈꯔ ꯂꯧꯊꯣꯛꯇꯨꯅ ꯃꯍꯥꯛꯅ ꯌꯦꯡꯗꯨꯅ ꯂꯩꯔꯝꯃꯤ꯫ ꯇꯟꯖꯥ ꯑꯁꯤꯗ ꯃꯁꯥ ꯐꯔꯕ ꯋꯥꯡ ꯆꯥꯎꯔꯕ ꯃꯤꯑꯣꯏ ꯑꯃ ꯆꯪꯁꯤꯜꯂꯛꯂꯤ, ꯑꯗꯨꯒ ꯃꯍꯥꯛꯅ ꯔꯣꯕꯤꯗ ꯌꯥꯝꯅ ꯁꯥꯎꯅ "ꯅꯪ ꯀꯅꯥꯅꯣ?" ꯍꯥꯏꯗꯨꯅ ꯍꯪꯂꯝꯃꯤ꯫ ꯃꯍꯥꯛꯀꯤ ꯃꯑꯣꯡ ꯃꯇꯧ ꯑꯁꯤ ꯎꯔꯒ ꯔꯣꯕꯥꯔꯠꯁꯟꯁꯨ ꯀꯤꯕꯣꯏ ꯀꯔꯤꯕꯣꯏ ꯅꯣꯛꯇꯨꯅ ꯍꯥꯏꯔꯤ, "ꯑꯩꯁꯤ ꯔꯤꯄꯣꯔꯇꯔ ꯑꯃꯅꯤ꯫ ꯖꯦꯝꯁ ꯑꯦꯗꯤꯁꯟ ꯍꯥꯏꯔꯤꯕ ꯅꯨꯄꯥ ꯑꯗꯨ ꯍꯧꯖꯤꯛꯇꯤ ꯁꯤꯈ꯭ꯔꯦ꯫ ꯃꯔꯝ ꯑꯁꯤꯅ ꯃꯐꯝ ꯑꯁꯤꯗ ꯑꯩꯅ ꯃꯍꯥꯛꯀꯤ ꯂꯣꯏꯅꯕꯤꯕꯨ ꯎꯅꯗꯨꯅ ꯃꯉꯣꯟꯗꯒꯤ ꯋꯥꯍꯪ ꯈꯔ ꯍꯪꯒꯦ ꯍꯥꯏꯗꯨꯅ ꯂꯥꯛꯂꯤꯕꯅꯤ" ꯍꯥꯏꯔꯝꯃꯤ꯫ ꯑꯦꯗꯤꯁꯟ ꯁꯤꯈ꯭ꯔꯦ ꯍꯥꯏꯔꯛꯄ ꯑꯁꯤꯗ ꯅꯨꯄꯥ ꯑꯁꯤ ꯋꯥꯈꯜ ꯅꯨꯡꯉꯥꯏꯔꯝꯗꯦ꯫ ꯃꯇꯧ ꯀꯔꯝꯅ ꯃꯍꯥꯛ ꯁꯤꯈ꯭ꯔꯤꯕꯅꯣ ꯍꯥꯏꯕꯗꯨ ꯔꯣꯕꯤꯗ ꯍꯪꯂꯝꯃꯤ꯫ ꯔꯣꯕꯤꯅ ꯁ꯭ꯇꯦꯟꯗꯔꯗ ꯑꯣꯏꯜ ꯀꯝꯄꯅꯤꯗ ꯄꯣꯈꯥꯏꯕꯒꯤ ꯊꯧꯗꯣꯛ ꯑꯃꯗ ꯃꯍꯥꯛ ꯂꯩꯈꯤꯗꯕꯅꯤ ꯍꯥꯏꯔꯝꯃꯤ꯫ ꯋꯥꯡ ꯆꯥꯎꯔꯕ ꯅꯨꯄꯥ ꯑꯁꯤꯒꯤ ꯃꯃꯤꯡ ꯂꯣꯅꯤ ꯀꯧꯏ, ꯑꯗꯨꯒ ꯃꯍꯥꯛꯅ ꯍꯥꯏꯔꯤ, "ꯀꯔꯤ ꯃꯔꯝꯒꯤꯗꯃꯛ ꯅꯪꯅ ꯃꯍꯥꯛꯀꯤ ꯃꯇꯥꯡꯗ ꯊꯤꯒꯠꯅꯤꯡꯂꯤꯕꯅꯣ?" ꯔꯣꯕꯤꯅ ꯃꯥꯅ ꯁꯤꯗ꯭ꯔꯤꯉꯩꯗ ꯁꯍꯔ ꯑꯁꯤꯒꯤ ꯀ꯭ꯔꯥꯏꯝ ꯂꯣꯔꯗ ꯑꯣꯏꯔꯤꯕ ꯁꯤꯜꯚꯔꯃꯦꯟꯒꯤ ꯃꯌꯨꯝ ꯃꯩ ꯊꯥꯗꯣꯛꯂꯝꯂꯦ꯫ ꯁꯤꯜꯚꯔꯃꯦꯟ ꯍꯦꯛ ꯄꯜꯂꯛꯄꯗꯒꯤ ꯅꯨꯄꯥ ꯑꯁꯤ ꯁꯥꯎꯒꯠꯂꯛꯇꯨꯅ, "ꯌꯥꯔꯦ, ꯅꯪ ꯃꯐꯝ ꯑꯁꯤꯗꯒꯤ ꯆꯠꯈ꯭ꯔꯣ" ꯍꯥꯏꯗꯨꯅ ꯔꯣꯕꯤꯕꯨ ꯇꯥꯟꯊꯣꯛꯀꯦ ꯍꯥꯏꯗꯨꯅ ꯇꯧꯔꯝꯃꯤ꯫ ꯔꯣꯕꯤꯅ ꯍꯥꯏꯔꯤ, "ꯉꯥꯏꯈꯣ, ꯑꯩꯒꯤ ꯋꯥꯁꯦ ꯑꯃꯨꯛꯇ ꯇꯥꯈꯣ꯫ ꯑꯦꯗꯤꯁꯟ ꯑꯁꯤ ꯑꯐꯕ ꯃꯤꯁꯛ ꯑꯃꯅꯤ ꯍꯥꯏꯕꯁꯤ ꯑꯩꯅꯁꯨ ꯈꯪꯉꯤ, ꯅꯪꯅꯁꯨ ꯈꯪꯂꯝꯒꯅꯤ꯫ ꯃꯍꯥꯛꯅ ꯁꯤꯜꯚꯔꯃꯦꯟꯒꯤ ꯌꯨꯝ ꯑꯗꯨ ꯊꯑꯣꯏꯅ ꯄꯔꯁꯣꯅꯦꯜ ꯑꯣꯏꯅ ꯅꯨꯡꯉꯥꯏꯅꯗꯕ ꯂꯩꯕꯒꯤ ꯃꯩ ꯊꯥꯗꯣꯛꯄ ꯅꯠꯇꯦ꯫ ꯀꯅꯥꯒꯨꯝꯕ ꯃꯤꯑꯣꯏ ꯑꯃꯅ ꯃꯍꯥꯛꯄꯨ ꯄꯩꯁꯥ ꯄꯤꯗꯨꯅ ꯅꯦꯛꯇꯨꯅ ꯅꯝꯗꯨꯅ ꯃꯩ ꯊꯥꯍꯜꯂꯤꯕꯅꯤ" ꯍꯥꯏꯔꯝꯃꯤ꯫ ꯂꯣꯅꯤꯅ ꯍꯥꯏꯔꯤ, "ꯑꯦꯗꯤꯁꯟ ꯑꯗꯨ ꯃꯁꯥ ꯌꯥꯝꯅ ꯅꯨꯡꯉꯥꯏꯈꯤꯗꯕꯅꯤ꯫ ꯃꯍꯥꯛꯀꯤ ꯃꯁꯥ ꯅꯨꯡꯉꯥꯏꯇꯕꯒꯤ ꯈꯨꯗꯣꯡꯆꯥꯕ ꯑꯗꯨ ꯂꯧꯗꯨꯅ ꯃꯍꯥꯛꯄꯨ ꯀꯅꯥꯒꯨꯝꯕ ꯈꯔꯅ ꯁꯤꯖꯤꯟꯅꯕ ꯑꯣꯏꯔꯝꯒꯅꯤ" ꯍꯥꯏꯔꯝꯃꯤ꯫ ꯃꯍꯥꯛꯅ ꯃꯁꯥ ꯅꯨꯡꯉꯥꯏꯇꯕ ꯍꯥꯏꯔꯤꯕꯁꯦ ꯑꯦꯗꯤꯁꯟꯅ ꯃꯩ ꯄꯨꯊꯣꯛꯄ ꯉꯝꯕꯒꯤ ꯁꯛꯇꯤ ꯑꯗꯨ ꯃꯇꯣꯝꯇ ꯀꯟꯇ꯭ꯔꯣꯜ ꯇꯧꯕ ꯉꯝꯗꯕ ꯑꯗꯨꯅꯤ꯫ ꯍꯥꯏꯔꯤꯕ ꯋꯥꯐꯝ ꯑꯁꯤ ꯔꯣꯕꯤꯅꯗꯤ ꯒ꯭ꯌꯥꯟ ꯇꯥꯔꯝꯗꯦ꯫ ꯂꯣꯅꯤꯅ ꯍꯥꯏꯔꯤ, "ꯑꯦꯗꯤꯁꯟꯕꯨ ꯀꯅꯥꯅ ꯅꯦꯛꯂꯤꯕꯅꯣ ꯍꯥꯏꯕꯒꯤ ꯃꯇꯥꯡꯗ ꯃꯍꯥꯛꯀꯤ ꯅꯨꯄꯤꯅ ꯁꯣꯏꯗꯅ ꯈꯪꯂꯝꯒꯅꯤ꯫ ꯃꯔꯝ ꯑꯁꯤꯅ ꯖꯦꯐ꯭ꯔꯤ ꯍꯣꯇꯦꯜꯗ ꯆꯠꯂꯣ, ꯃꯐꯝ ꯑꯗꯨꯗ ꯃꯍꯥꯛꯅ ꯄꯩꯁꯥ ꯍꯦꯛ ꯂꯩꯕꯒ ꯑꯗꯨꯝ ꯆꯠꯄꯅꯤ" ꯍꯥꯏꯔꯝꯃꯤ꯫ ꯃꯁꯤꯗꯒꯤ ꯔꯣꯕꯤꯁꯨ ꯆꯠꯈ꯭ꯔꯦ꯫ ꯁꯣꯝꯗꯅ ꯁꯤꯜꯚꯔꯃꯦꯟꯒꯤ ꯕꯣꯗꯤꯒꯥꯔꯗ ꯑꯅꯤ ꯑꯗꯨꯅ ꯕꯦꯟꯒꯤ ꯑꯣꯐꯤꯁꯇ ꯂꯥꯛꯇꯨꯅ ꯖꯦꯅꯠꯇ ꯕꯦꯟꯒꯤ ꯂꯩꯐꯝ ꯍꯪꯂꯝꯃꯤ꯫ ꯃꯈꯣꯏ ꯑꯅꯤꯅ ꯑꯣꯐꯤꯁ ꯑꯁꯤꯕꯨꯁꯨ ꯑꯃꯥꯡ ꯑꯇꯥ ꯀꯌꯥ ꯑꯃ ꯊꯣꯛꯍꯜꯂꯝꯃꯤ꯫ ꯑꯗꯨꯒ ꯕꯦꯟꯒꯤ ꯂꯩꯐꯝ ꯍꯥꯏꯗꯣꯛꯇ꯭ꯔꯕꯗꯤ ꯖꯦꯅꯠꯄꯨꯁꯨ ꯍꯥꯠꯇꯣꯛꯀꯅꯤ ꯍꯥꯏꯗꯨꯅ ꯗꯞ ꯇꯧꯔꯝꯃꯤ꯫ ꯖꯦꯅꯠꯅ ꯇꯁꯦꯡꯅ ꯃꯍꯥꯛꯅ ꯕꯦꯟꯒꯤ ꯂꯩꯐꯝ ꯈꯪꯗꯦ ꯍꯥꯏꯔꯝꯃꯤ, ꯑꯗꯨꯒ ꯃꯐꯝ ꯑꯁꯤꯗ ꯕꯦꯟꯁꯨ ꯂꯥꯛꯇꯕ ꯀꯨꯏꯔꯦ ꯍꯥꯏꯔꯝꯃꯤ꯫ ꯃꯁꯤꯗꯒꯤ ꯅꯨꯄꯥ ꯑꯅꯤ ꯑꯁꯤ ꯃꯈꯣꯏ ꯑꯅꯤ ꯁꯣꯏꯗꯅ ꯑꯃꯨꯛ ꯍꯜꯂꯛꯈꯤꯒꯅꯤ ꯍꯥꯏꯔꯝꯂꯒ ꯆꯠꯈ꯭ꯔꯦ꯫ ꯃꯈꯣꯏ ꯑꯅꯤꯅ ꯊꯣꯔꯛꯄꯁꯤ ꯕꯦꯟꯅꯁꯨ ꯎꯔꯝꯃꯤ꯫ ꯃꯁꯤꯗꯒꯤ ꯃꯍꯥꯛ ꯂꯣꯠꯇꯨꯅ ꯉꯥꯏꯍꯥꯛ ꯂꯩꯔꯝꯃꯤ꯫ ꯃꯈꯣꯏ ꯑꯅꯤꯅ ꯍꯦꯛ ꯆꯠꯈꯤꯕꯒ ꯕꯦꯟ ꯑꯁꯤ ꯃꯍꯥꯛꯀꯤ ꯑꯣꯐꯤꯁ ꯃꯅꯨꯡꯗ ꯌꯥꯝꯅ ꯄꯥꯈꯠꯅ ꯂꯥꯛꯂꯝꯃꯤ꯫ ꯃꯍꯥꯛꯅ ꯖꯦꯅꯠꯇ ꯃꯈꯣꯏꯅ ꯅꯪꯉꯣꯟꯗ ꯐꯨ ꯆꯩꯗꯨꯅ ꯇꯧꯔꯝꯕ꯭ꯔꯥ ꯍꯥꯏꯗꯨꯅ ꯍꯪꯂꯝꯃꯤ꯫ ꯖꯦꯅꯠꯅ, "ꯑꯗꯨꯃꯛꯇꯤ ꯇꯧꯔꯝꯗꯦ꯫ ꯃꯈꯣꯏꯅ ꯑꯩꯉꯣꯟꯗ ꯅꯣꯡꯃꯩ ꯅꯝꯗꯨꯅ ꯅꯪꯒꯤ ꯂꯩꯐꯝ ꯍꯥꯏꯗꯣꯔꯛꯎ ꯍꯥꯏꯗꯨꯅ ꯍꯪꯂꯝꯃꯤ꯫ ꯀꯔꯤꯒꯨꯝꯕ ꯑꯩꯅ ꯍꯥꯏꯗꯣꯛꯇ꯭ꯔꯕꯗꯤ ꯗꯣꯅꯤ ꯒꯦꯟꯒꯨꯝꯅ ꯑꯩꯕꯨꯁꯨ ꯍꯥꯠꯇꯣꯛꯀꯅꯤ ꯍꯥꯏꯔꯝꯃꯤ꯫" ꯕꯦꯟꯅ, "ꯑꯩ ꯐꯅꯕ ꯁꯤꯜꯂꯒꯦ, ꯅꯪ ꯀꯔꯤꯝꯇ ꯅꯨꯡꯁꯥ ꯊꯤꯔꯨꯔꯒꯅꯨ" ꯍꯥꯏꯔꯝꯃꯤ꯫ ꯖꯦꯅꯠꯅ ꯊꯋꯥꯏ ꯌꯥꯝꯅ ꯅꯨꯡꯉꯥꯏꯇꯅ ꯍꯥꯏꯔꯤ, "ꯔꯨꯕꯤꯅ ꯍꯦꯛ ꯁꯤꯈꯤꯕ ꯅꯨꯃꯤꯠ ꯑꯗꯨꯗꯒꯤ ꯉꯁꯤ ꯐꯥꯎꯕ ꯆꯍꯤ 5 ꯑꯁꯦ ꯑꯩꯅ ꯅꯪꯕꯨ ꯍꯥꯟꯅꯒꯤ ꯃꯤꯑꯣꯏ ꯑꯗꯨꯗ ꯍꯜꯂꯛꯄ ꯉꯥꯏꯗꯨꯅ ꯂꯥꯛꯂꯤꯕꯅꯤ, ꯑꯗꯨꯕꯨ ꯉꯁꯤꯗꯤ ꯑꯁꯤꯒꯨꯝꯕ ꯐꯤꯕꯝ ꯑꯁꯤ ꯑꯣꯏꯅ ꯌꯧꯍꯜꯂꯦ" ꯍꯥꯏꯔꯝꯃꯤ꯫ ꯕꯦꯟꯅ ꯖꯦꯅꯠꯇ, "ꯃꯇꯝ ꯈꯔ ꯄꯣꯊꯥꯗꯨꯅ ꯂꯩꯔꯣ, ꯐꯤꯕꯝ ꯑꯁꯤ ꯈꯔ ꯁꯥꯐꯔꯕ ꯃꯇꯝꯗ ꯑꯩꯅ ꯅꯪꯕꯨ ꯑꯃꯨꯛ ꯀꯧꯔꯛꯀꯦ" ꯍꯥꯏꯔꯝꯃꯤ꯫ ꯖꯦꯅꯠꯅ, "ꯍꯣꯏ, ꯑꯩ ꯉꯁꯤꯗꯤ ꯌꯨꯝꯗ ꯆꯠꯂꯒꯦ, ꯑꯗꯨꯕꯨ ꯑꯩ ꯑꯃꯨꯛ ꯍꯟꯅ ꯍꯜꯂꯛꯂꯔꯣꯏ" ꯍꯥꯏꯔꯝꯃꯤ꯫ "ꯑꯩꯅ ꯅꯪꯒꯤꯗꯃꯛꯇꯗꯤ ꯌꯥꯝꯅ ꯋꯥꯕꯤ, ꯑꯗꯨꯕꯨ ꯅꯪꯒꯤꯗꯃꯛ ꯊꯋꯥꯏ ꯊꯥꯗꯣꯛꯄꯗꯤ ꯉꯝꯂꯣꯏ" ꯍꯥꯏꯔꯝꯂꯒ ꯃꯍꯥꯛ ꯆꯠꯈ꯭ꯔꯦ꯫ ꯍꯧꯖꯤꯛ ꯕꯦꯟ ꯑꯁꯤ ꯁꯤꯜꯚꯔꯃꯦꯟꯒꯤ ꯃꯊꯣꯡ ꯍꯨꯞꯇ꯭ꯔꯕ ꯊꯕꯛ ꯊꯧꯔꯝ ꯃꯌꯥꯝ ꯑꯁꯤꯗ ꯈꯥꯡꯗꯨꯅ ꯇꯨꯃꯤꯟꯅ ꯂꯩꯕ ꯉꯝꯂꯛꯇ꯭ꯔꯦ꯫ ꯃꯔꯝ ꯑꯁꯤꯅ ꯃꯍꯥꯛꯅ ꯍꯥꯟꯅ ꯂꯩꯔꯝꯕ ꯑꯦꯄꯥꯔꯠꯃꯦꯟ ꯑꯗꯨꯗ ꯂꯥꯛꯂꯝꯃꯤ꯫ ꯃꯐꯝ ꯑꯁꯤꯗꯅꯤ ꯃꯍꯥꯛꯀꯤ ꯁ꯭ꯄꯥꯏꯗꯔꯃꯦꯟꯒꯤ ꯀꯣꯁꯇ꯭ꯌꯨꯝ ꯑꯗꯨ ꯂꯣꯠꯁꯤꯟꯗꯨꯅ ꯊꯝꯂꯝꯂꯤꯕꯗꯨ꯫ ꯍꯥꯏꯔꯤꯕ ꯃꯍꯥꯛꯀꯤ ꯀꯥ ꯑꯗꯨꯗꯤ ꯍꯧꯖꯤꯛ ꯍꯧꯖꯤꯛ ꯑꯇꯣꯞꯄ ꯃꯇꯩ ꯃꯅꯥꯎ ꯑꯃ ꯂꯩꯔꯝꯃꯤ꯫ ꯃꯔꯝ ꯑꯁꯤꯅ ꯀꯥ ꯃꯅꯨꯡ ꯑꯁꯤꯗ ꯆꯪꯁꯤꯟꯕ ꯌꯥꯅꯕꯒꯤꯗꯃꯛ ꯕꯦꯟꯅ ꯄ꯭ꯂꯝꯕꯔ ꯑꯃ ꯁꯥꯗꯨꯅ ꯆꯪꯂꯛꯂꯝꯃꯤ꯫ ꯃꯍꯥꯛꯅ ꯅꯨꯄꯥ ꯑꯁꯤꯗ ꯕꯥꯠꯔꯨꯝꯗ ꯄꯥꯏꯞ ꯑꯃ ꯂꯤꯛ ꯑꯣꯏꯔꯤꯕꯗꯨ ꯁꯦꯝꯖꯤꯟꯕ ꯂꯥꯛꯂꯤꯕꯅꯤ ꯍꯥꯏꯔꯝꯃꯤ, ꯑꯗꯨꯒ ꯀꯥ ꯑꯁꯤꯒꯤ ꯃꯔꯝꯗꯁꯨ ꯁꯨꯒꯥꯏꯅ ꯍꯥꯏꯔꯛꯂꯝꯃꯤ꯫ ꯕꯦꯟꯒꯤ ꯃꯑꯣꯡ ꯑꯁꯤ ꯎꯕꯗ ꯅꯨꯄꯥ ꯑꯁꯤꯗ ꯑꯗꯨꯛꯀꯤ ꯃꯇꯤꯛ ꯉꯛꯂꯝꯃꯤ꯫ ꯍꯧꯖꯤꯛ ꯕꯦꯟ ꯑꯁꯤ ꯕꯥꯠꯔꯨꯝꯗ ꯆꯪꯁꯤꯜꯂꯛꯂꯦ, ꯑꯗꯨꯒ ꯐꯛꯂꯥꯡ ꯑꯗꯨꯕꯨ ꯊꯨꯒꯥꯏꯕ ꯍꯧꯈ꯭ꯔꯦ꯫ ꯃꯇꯩ ꯃꯅꯥꯎ ꯑꯅꯤ ꯑꯁꯤꯗꯤ ꯕꯦꯟꯒꯤ ꯇꯧꯔꯤꯕ ꯃꯑꯣꯡ ꯃꯇꯧ ꯑꯁꯤꯗ ꯉꯛꯄ ꯍꯥꯏꯕꯗꯨ ꯑꯣꯏꯔꯕꯅꯤ꯫ ꯑꯁꯨꯝꯅ ꯐꯛꯂꯥꯡ ꯑꯁꯤ ꯊꯨꯒꯥꯏꯗꯨꯅ ꯍꯧꯖꯤꯛꯇꯤ ꯕꯦꯟꯅ ꯃꯍꯥꯛꯀꯤ ꯁ꯭ꯄꯥꯏꯗꯔꯃꯦꯟꯒꯤ ꯀꯣꯁꯇ꯭ꯌꯨꯝ ꯍꯥꯞꯄ ꯎꯄꯨ ꯑꯗꯨ ꯐꯪꯂꯦ, ꯑꯗꯨꯒ ꯎꯄꯨ ꯑꯗꯨ ꯍꯥꯡꯗꯣꯛꯇꯨꯅ ꯃꯍꯥꯛꯀꯤ ꯐꯤꯔꯣꯟ ꯐꯨꯔꯤꯠ ꯑꯗꯨ ꯌꯦꯡꯗꯨꯅ ꯂꯩꯔꯝꯃꯤ꯫ ꯃꯇꯥꯡ ꯑꯁꯤꯗ ꯃꯇꯩ ꯃꯅꯥꯎ ꯑꯅꯤ ꯑꯁꯤ ꯕꯥꯠꯔꯨꯝꯒꯤ ꯊꯣꯡ ꯑꯗꯨ ꯍꯥꯡꯗꯣꯛꯇꯨꯅ ꯆꯪꯂꯛꯂꯦ, ꯑꯗꯨꯕꯨ ꯃꯈꯣꯏ ꯑꯅꯤꯅ ꯆꯪꯂꯛꯄ ꯃꯇꯝꯗꯗꯤ ꯕꯦꯟ ꯑꯁꯤ ꯃꯐꯝ ꯑꯁꯤꯗ ꯂꯩꯔꯝꯗ꯭ꯔꯦ꯫ ꯅꯨꯄꯥ ꯑꯁꯤꯅ ꯃꯈꯣꯏꯒꯤ ꯐꯛꯂꯥꯡ ꯊꯨꯒꯥꯏꯗꯨꯅ ꯂꯩꯔꯝꯕ ꯑꯃꯁꯨꯡ ꯕꯦꯟ ꯂꯩꯔꯝꯗꯕꯁꯤ ꯎꯔꯒ ꯌꯥꯝꯅ ꯉꯛꯅ ꯍꯥꯏꯔꯤ, "ꯍꯧꯖꯤꯛꯀꯤ ꯅꯨꯄꯥ ꯑꯗꯨ ꯄ꯭ꯂꯝꯕꯔ ꯑꯃ ꯃꯥꯟꯗꯦ꯫" ꯁꯣꯝꯗꯅ ꯔꯣꯕꯤ ꯑꯁꯤ ꯖꯦꯐ꯭ꯔꯤ ꯍꯣꯇꯦꯜꯗ ꯌꯧꯁꯤꯜꯂꯛꯂꯤ꯫ ꯍꯣꯇꯦꯜ ꯑꯁꯤꯒꯤ ꯍꯦꯛ ꯆꯪꯐꯝꯗ ꯀꯨꯆꯨ ꯉꯧꯕ ꯃꯤꯑꯣꯏ ꯈꯛꯇ ꯆꯪꯕ ꯌꯥꯒꯅꯤ ꯍꯥꯏꯗꯨꯅ ꯊꯦꯠꯇꯨꯅ ꯂꯩꯔꯝꯕꯁꯤ ꯃꯍꯥꯛꯅ ꯊꯦꯡꯅꯔꯝꯃꯤ꯫ ꯃꯇꯝ ꯑꯁꯤꯗꯗꯤ ꯔꯦꯁꯤꯖꯝꯒꯤ ꯊꯕꯛ ꯑꯁꯤ ꯌꯥꯝꯅ ꯀꯟꯕ ꯍꯥꯏꯕꯗꯨ ꯑꯣꯏꯕꯅ ꯀꯨꯆꯨ ꯑꯃꯨꯕ ꯃꯤꯑꯣꯏꯁꯤꯡꯕꯨ ꯑꯇꯣꯟꯕ ꯖꯥꯇꯤꯅꯤ ꯈꯟꯕꯒꯤ ꯊꯕꯛ ꯑꯁꯤ ꯌꯥꯝꯅ ꯀꯟꯅ ꯆꯠꯊꯔꯝꯃꯤ꯫ ꯃꯔꯝ ꯑꯁꯤꯅ ꯍꯣꯇꯦꯜ ꯑꯁꯤꯗ ꯂꯣꯟꯅ ꯆꯪꯕ ꯌꯥꯕ ꯃꯐꯝ ꯑꯃꯗ ꯃꯍꯥꯛ ꯂꯥꯛꯂꯝꯃꯤ꯫ ꯃꯐꯝ ꯑꯁꯤꯗ ꯗꯦꯂꯤꯚꯔꯤꯒꯤ ꯊꯕꯛ ꯇꯧꯕ ꯀꯨꯆꯨ ꯃꯨꯕ ꯃꯤꯑꯣꯏ ꯑꯃ ꯂꯩꯔꯝꯃꯤ꯫ ꯃꯤꯑꯣꯏ ꯑꯁꯤꯗ ꯃꯍꯥꯛꯅ ꯄꯩꯁꯥ ꯈꯔ ꯄꯤꯔꯝꯂꯒ ꯆꯪꯈ꯭ꯔꯦ꯫ ꯍꯧꯖꯤꯛ ꯔꯣꯕꯤ ꯑꯁꯤ ꯑꯦꯗꯤꯁꯟꯒꯤ ꯂꯣꯏꯅꯕꯤꯅ ꯂꯩꯔꯤꯕ ꯀꯥ ꯑꯗꯨꯗ ꯌꯧꯔꯦ꯫ ꯃꯍꯥꯛꯅ ꯊꯣꯡ ꯊꯤꯟꯗꯨꯅ ꯀꯧꯕꯗꯒꯤ ꯑꯦꯗꯤꯁꯟꯒꯤ ꯅꯨꯄꯤ ꯑꯁꯤ ꯊꯣꯔꯛꯂꯤ꯫ ꯃꯍꯥꯛꯇꯤ ꯑꯦꯗꯤꯁꯟꯒꯤ ꯃꯑꯣꯡ ꯃꯇꯧ ꯑꯗꯨꯒ ꯌꯥꯝꯅ ꯈꯦꯠꯅꯩ꯫ ꯑꯦꯗꯤꯁꯟꯅ ꯂꯩꯔꯤꯕꯅ ꯃꯌꯨꯝ ꯃꯀꯩ ꯂꯩꯇ꯭ꯔꯕ ꯃꯤꯌꯥꯝ ꯑꯃꯒꯤ ꯂꯩꯐꯝꯗ ꯂꯩꯕꯅꯤ, ꯑꯗꯨꯒ ꯃꯍꯥꯛꯀꯤ ꯅꯨꯄꯤ ꯑꯁꯤꯅ ꯌꯥꯝꯅ ꯅꯨꯡꯉꯥꯏꯅ ꯍꯣꯇꯦꯜ ꯑꯁꯤꯗ ꯑꯀꯦ ꯑꯃꯧ ꯇꯧꯗꯨꯅ ꯂꯩꯔꯝꯃꯤ꯫ ꯅꯨꯄꯤ ꯑꯁꯤꯅ ꯔꯣꯕꯥꯁꯟꯕꯨ ꯍꯦꯛ ꯎꯕꯒ ꯗꯦꯂꯤꯚꯔꯤ ꯃꯦꯟ ꯃꯥꯟꯗꯨꯅ "ꯑꯩꯅꯗꯤ ꯑꯣꯔꯗꯔ ꯇꯧꯈꯤꯕ ꯑꯃꯠꯇ ꯂꯩꯇꯦ" ꯍꯥꯏꯔꯛꯂꯝꯃꯤ꯫ ꯔꯣꯕꯤꯅ ꯅꯣꯛꯇꯨꯅ ꯍꯥꯏꯔꯤ, "ꯑꯩꯗꯤ ꯔꯤꯄꯣꯔꯇꯔ ꯑꯃꯅꯤ꯫" ꯃꯁꯤꯗꯒꯤ ꯅꯨꯄꯤꯁꯤꯅ ꯊꯣꯡ ꯊꯤꯡꯖꯤꯟꯒꯦ ꯇꯧꯔꯝꯃꯤ, ꯑꯗꯨꯕꯨ ꯔꯣꯕꯤꯅ ꯉꯥꯛꯇꯨꯅ ꯂꯩꯔꯝꯃꯤ, ꯑꯗꯨꯒ ꯍꯥꯏꯔꯤ, "ꯁꯨꯞꯅꯒꯤ ꯀꯔꯤꯒꯨꯝꯕ ꯋꯥꯔꯤ ꯑꯃꯇꯪ ꯁꯥꯟꯅꯁꯤ ꯍꯥꯏꯒꯦ ꯇꯧꯕꯅꯤ꯫" ꯅꯨꯄꯤ ꯑꯁꯤꯅ, "ꯅꯪ ꯃꯐꯝ ꯑꯁꯤꯗꯒꯤ ꯁꯦꯀꯦꯟ 3ꯒꯤ ꯃꯅꯨꯡꯗ ꯌꯥꯝꯅ ꯊꯨꯅ ꯆꯠꯍꯧꯔꯣ, ꯅꯠꯇ꯭ꯔꯕꯗꯤ ꯀꯨꯆꯨ ꯃꯨꯕ ꯅꯨꯄꯥ ꯑꯃꯅ ꯑꯩꯒꯤ ꯀꯥꯗ ꯆꯪꯅꯕ ꯐꯣꯔꯁ ꯇꯧꯔꯦ ꯍꯥꯏꯗꯨꯅ ꯂꯥꯎꯔꯕꯗꯤ ꯅꯪ ꯅꯄꯨꯟꯁꯤꯗꯨ ꯁꯣꯏꯗꯅ ꯂꯣꯏꯗꯧꯔꯦ" ꯍꯥꯏꯔꯝꯃꯤ꯫ ꯃꯍꯥꯛꯀꯤ ꯋꯥꯐꯝ ꯑꯗꯨ ꯇꯥꯔꯒ ꯔꯣꯕꯤꯅ ꯍꯥꯏꯔꯤ, "ꯐꯔꯦ, ꯅꯪꯅ ꯂꯥꯎꯅꯤꯡꯕꯗꯨ ꯂꯥꯎꯔꯣ, ꯑꯗꯨꯒ ꯑꯩꯅꯁꯨ ꯅꯪꯒꯤ ꯅꯨꯄꯥꯗ ꯀꯅꯥꯒꯨꯝꯕ ꯃꯤꯑꯣꯏ ꯑꯃꯅ ꯁꯤꯜꯚꯔꯃꯦꯟꯕꯨ ꯍꯥꯠꯅꯕ ꯄꯤꯔꯛꯈꯤꯕ ꯄꯩꯁꯥ ꯑꯗꯨ ꯃꯍꯥꯛꯀꯤ ꯅꯨꯄꯤꯅ ꯍꯣꯇꯦꯜ ꯑꯁꯤꯗ ꯑꯍꯥꯎ ꯑꯊꯨꯝ ꯀꯌꯥ ꯂꯩꯗꯨꯅ ꯑꯃꯁꯨꯡ ꯐꯖ ꯐꯖꯕ ꯗ꯭ꯔꯦꯁ ꯀꯌꯥ ꯑꯃ ꯂꯩꯊꯣꯛꯇꯨꯅ ꯂꯩꯔꯦ ꯍꯥꯏꯗꯨꯅ ꯁꯤꯜꯚꯔꯃꯦꯟꯗ ꯄꯥꯎ ꯇꯝꯒꯦ" ꯍꯥꯏꯔꯝꯃꯤ꯫ ꯃꯁꯤꯗꯒꯤ ꯅꯨꯄꯤ ꯑꯁꯤꯅ ꯔꯣꯕꯤꯕꯨ ꯃꯍꯥꯛꯀꯤ ꯀꯥ ꯃꯅꯨꯡꯗ ꯆꯪꯍꯟꯈ꯭ꯔꯦ꯫ ꯔꯣꯕꯤꯅ "ꯅꯪꯒꯤ ꯅꯨꯄꯥ ꯑꯦꯗꯤꯁꯟ ꯁꯤꯔꯦ" ꯍꯥꯏꯔꯝꯃꯤ, ꯑꯗꯨꯕꯨ ꯃꯍꯥꯛꯀꯤ ꯅꯨꯄꯤ ꯑꯁꯤꯗꯤ ꯀꯔꯤꯁꯨ ꯊꯧꯁꯥꯕ ꯂꯩꯇꯦ꯫ ꯃꯍꯥꯛꯅ ꯍꯥꯏꯔꯤ, "ꯑꯦꯗꯤꯁꯟ ꯑꯁꯤ ꯑꯆꯝꯕ ꯃꯤꯑꯣꯏ ꯑꯃ ꯅꯠꯇꯦ꯫ ꯑꯦꯅꯤ ꯄ꯭ꯔꯣꯕ꯭ꯂꯦꯝ ꯑꯃ ꯊꯣꯛꯄ ꯃꯇꯝꯗ ꯃꯥꯏ ꯂꯩꯗꯨꯅ ꯆꯦꯟꯒꯗꯕ ꯃꯤ ꯑꯃꯁꯨ ꯅꯠꯇꯦ꯫ ꯑꯩꯈꯣꯏ ꯑꯅꯤ ꯂꯩꯃꯤꯟꯅꯔꯤꯉꯩꯗ ꯅꯣꯡꯃ ꯑꯍꯤꯡ ꯑꯃ ꯍꯜꯂꯛꯇꯕ ꯌꯥꯎꯈꯤ꯫ ꯅꯨꯃꯤꯠ ꯑꯗꯨꯗꯒꯤ ꯃꯍꯥꯛꯇꯤ ꯑꯗꯨꯝ ꯍꯜꯂꯛꯂꯔꯣꯏ ꯍꯥꯏꯕꯁꯤ ꯑꯩꯅ ꯆꯤꯡꯅꯈ꯭ꯔꯕꯅꯤ" ꯍꯥꯏꯔꯝꯃꯤ꯫ ꯔꯣꯕꯤꯅ ꯃꯍꯥꯛꯅ ꯃꯩ ꯄꯨꯊꯣꯛꯄ ꯉꯝꯕꯒꯤ ꯁꯛꯇꯤ ꯑꯗꯨꯗꯤ ꯀꯔꯝꯕ ꯃꯇꯝꯗꯒꯤ ꯁꯥꯐꯣꯡꯂꯛꯈꯤꯕꯒꯦ ꯍꯥꯏꯗꯨꯅ ꯍꯪꯂꯝꯃꯤ꯫ ꯅꯨꯄꯤꯁꯤꯅ ꯊꯥ 6ꯀꯤ ꯃꯃꯥꯡꯗꯒꯤꯅꯤ ꯍꯥꯏꯔꯝꯃꯤ꯫ ꯍꯥꯏꯔꯤꯕ ꯋꯥꯐꯝ ꯑꯁꯤꯗꯤ ꯐ꯭ꯂꯤꯟꯅꯁꯨ ꯃꯍꯥꯛꯀꯤ ꯄꯋꯥꯔ ꯑꯗꯨ ꯁꯥꯐꯣꯡꯂꯛꯈꯤꯕ ꯃꯇꯝ ꯑꯗꯨꯒ ꯆꯞ ꯃꯥꯟꯅꯩ꯫ ꯔꯣꯕꯤꯅ ꯃꯍꯥꯛꯄꯨ ꯀꯅꯥꯅ ꯁꯤꯜꯚꯔꯃꯦꯟꯕꯨ ꯍꯥꯠꯅꯕ ꯅꯦꯛꯂꯤꯕꯅꯣ ꯍꯪꯂꯝꯃꯤ꯫ ꯅꯨꯄꯤ ꯑꯁꯤꯅ, "ꯅꯪꯕꯨ ꯑꯩꯅ ꯀꯥ ꯃꯅꯨꯡ ꯑꯁꯤꯗ ꯆꯪꯍꯜꯂꯦ ꯍꯥꯏꯗꯨꯅ ꯋꯥꯐꯝ ꯈꯨꯗꯤꯡꯃꯛ ꯂꯣꯏꯅ ꯍꯥꯏꯗꯣꯛꯀꯅꯤ ꯀꯥꯏꯅ ꯈꯜꯂꯤꯕ꯭ꯔꯥ? ꯁꯨꯞꯅꯒꯤ ꯑꯩꯅ ꯍꯥꯏꯅꯤꯡꯂꯤꯕꯗꯤ ꯑꯦꯗꯤꯁꯟꯅ ꯃꯁꯥꯒꯤ ꯃꯣꯡꯐꯝ ꯑꯗꯨ ꯇꯧꯖꯗꯨꯅ ꯃꯁꯥ ꯃꯇꯣꯝꯇ ꯐꯨꯝꯖꯤꯟꯖꯈꯤꯕꯅꯤ" ꯍꯥꯏꯔꯝꯃꯤ꯫ ꯍꯥꯏꯕꯗꯤ ꯃꯍꯥꯛꯅꯗꯤ ꯑꯦꯗꯤꯁꯟꯕꯨ ꯀꯅꯥꯅ ꯅꯦꯛꯇꯨꯅ ꯁꯤꯜꯚꯔꯃꯦꯟꯕꯨ ꯍꯥꯠꯅꯕ ꯍꯣꯠꯅꯔꯤꯕꯅꯣ ꯍꯥꯏꯕꯁꯤ ꯈꯪꯉꯤ, ꯑꯗꯨꯕꯨ ꯋꯥꯐꯝ ꯑꯁꯤꯃꯗꯤ ꯃꯍꯥꯛꯅ ꯂꯣꯠꯁꯤꯟꯗꯨꯅ ꯊꯝꯂꯝꯃꯤ꯫ ꯃꯊꯪꯒꯤ ꯁꯤꯟꯗꯅ ꯂꯣꯅꯤ ꯑꯁꯤ ꯑꯔꯤꯕ ꯊꯤꯌꯦꯇꯔ ꯑꯃꯗ ꯇꯨꯃꯤꯟꯅ ꯀꯅꯥ ꯑꯃꯠꯇ ꯈꯪꯍꯟꯗꯅ ꯂꯥꯛꯂꯝꯃꯤ꯫ ꯃꯐꯝ ꯑꯁꯤꯗ ꯐ꯭ꯂꯤꯟꯁꯨ ꯂꯩꯔꯝꯃꯤ꯫ ꯃꯍꯥꯛꯅ ꯍꯥꯏꯔꯤ, "ꯑꯩꯈꯣꯏꯒꯤ ꯃꯔꯨꯞ ꯖꯤꯃꯤ ꯑꯦꯗꯤꯁꯟ ꯑꯗꯨ ꯁꯤꯈ꯭ꯔꯦ꯫" ꯋꯥꯐꯝ ꯑꯗꯨ ꯇꯥꯕꯗ ꯐ꯭ꯂꯤꯟ ꯑꯁꯤ ꯑꯗꯨꯛꯀꯤ ꯃꯇꯤꯛ ꯉꯛꯂꯝꯃꯤ, ꯑꯗꯨꯒ ꯀꯔꯝꯕ ꯃꯇꯝꯗ ꯁꯤꯈꯤꯕꯅꯣ ꯍꯪꯂꯝꯃꯤ꯫ ꯂꯣꯅꯤꯅ ꯍꯥꯏꯔꯤ, "ꯉꯔꯥꯡ ꯅꯍꯥꯟꯒꯤ ꯋꯥꯔꯤꯅꯤ꯫ ꯔꯤꯄꯣꯔꯇꯔ ꯑꯃ ꯂꯥꯛꯇꯨꯅ ꯑꯩꯉꯣꯟꯗ ꯍꯥꯏꯔꯝꯕꯅꯤ, ꯑꯗꯨꯒ ꯃꯍꯥꯛꯄꯨ ꯁꯤꯜꯚꯔꯃꯦꯟꯕꯨ ꯍꯥꯠꯇꯣꯛꯅꯕ ꯀꯅꯥꯅ ꯅꯦꯛꯂꯤꯕꯅꯣ ꯍꯥꯏꯗꯨꯅꯁꯨ ꯍꯪꯂꯝꯃꯤ" ꯍꯥꯏꯔꯝꯃꯤ꯫ ꯐ꯭ꯂꯤꯟꯅ, "ꯁꯤꯜꯚꯔꯃꯦꯟꯕꯨ ꯍꯥꯠꯅꯕ ꯑꯦꯗꯤꯁꯟꯅ ꯍꯣꯠꯅꯔꯦ ꯍꯥꯏꯕꯗꯨ ꯑꯩꯅ ꯈꯪꯂꯝꯂꯕꯗꯤ ꯑꯩꯅ ꯃꯍꯥꯛꯄꯨ ꯁꯣꯏꯗꯅ ꯊꯤꯡꯂꯝꯒꯅꯤ" ꯍꯥꯏꯔꯝꯃꯤ꯫ ꯂꯣꯅꯤꯅ ꯐ꯭ꯂꯤꯟꯒꯤ ꯐꯤꯕꯝ ꯁꯣꯛꯆꯤꯜꯂꯛꯂꯤꯕꯗꯨ ꯎꯔꯝꯃꯤ꯫ ꯐ꯭ꯂꯤꯟꯅ ꯍꯥꯏꯔꯤ, "ꯃꯁꯤꯒꯤ ꯑꯅꯥꯕꯁꯦ ꯑꯃꯨꯛ ꯍꯧꯔꯛꯂꯦ꯫ ꯃꯃꯥꯡ ꯃꯃꯥꯡꯗꯗꯤ ꯃꯇꯝ ꯈꯔ ꯑꯁꯨꯝꯅ ꯇꯧꯔꯝꯂꯒ ꯃꯇꯣꯝꯇ ꯍꯟꯖꯤꯟꯖꯈꯤꯕꯅꯤ, ꯑꯗꯨꯕꯨ ꯍꯟꯗꯛꯇꯤ ꯍꯟꯖꯤꯜꯂꯨ ꯍꯥꯏꯕ ꯌꯥꯗ꯭ꯔꯦ꯫" ꯂꯣꯅꯤꯅ ꯍꯥꯏꯔꯤ, "ꯑꯩꯈꯣꯏꯅ ꯌꯦꯡꯂꯨꯕ ꯗꯣꯛꯇꯔ ꯑꯗꯨꯅ ꯍꯥꯏꯔꯛꯈꯤꯕ ꯋꯥꯐꯝ ꯑꯗꯨ ꯆꯨꯝꯕꯒꯤ ꯃꯑꯣꯡ ꯑꯃ ꯑꯗꯨꯝ ꯃꯥꯟꯁꯤꯜꯂꯛꯂꯦ, ꯍꯥꯏꯕꯗꯤ ꯑꯩꯈꯣꯏ ꯇꯞꯅ ꯇꯞꯅ ꯑꯗꯨꯝ ꯁꯤꯔꯒꯅꯤ ꯍꯥꯏꯈꯤꯕꯗꯨ꯫" ꯐ꯭ꯂꯤꯟꯅ, "ꯍꯣꯏ, ꯆꯨꯝꯃꯤ꯫ ꯑꯩꯈꯣꯏꯗ ꯆꯠꯊꯔꯛꯈꯤꯕ ꯂꯥꯌꯦꯡ ꯄꯊꯥꯞ ꯃꯌꯥꯝ ꯑꯗꯨꯒꯤ ꯍꯥꯏꯔꯨꯔꯕꯗꯤ ꯅꯍꯥꯟꯅ ꯐꯕ ꯌꯥꯔꯕꯅꯤ, ꯑꯗꯨꯕꯨ ꯑꯩꯁꯨ ꯒ꯭ꯌꯥꯟ ꯇꯥꯗ꯭ꯔꯦ" ꯍꯥꯏꯔꯝꯃꯤ꯫ ꯂꯣꯅꯤꯅ, "ꯐꯔꯦ, ꯑꯣꯏꯅꯤꯡꯕ ꯑꯃ ꯑꯣꯏꯔꯁꯅꯨ, "ꯑꯩꯈꯣꯏ ꯑꯅꯤꯒꯤ ꯂꯥꯏꯅꯥ ꯑꯁꯤ ꯑꯁꯨꯝ ꯍꯦꯟꯖꯤꯜꯂꯛꯂꯕꯅꯤꯅ ꯍꯧꯖꯤꯛꯇꯤ ꯏꯕꯥꯅꯤꯒꯤ ꯌꯨꯝꯗ ꯄꯨꯟꯗꯨꯅ ꯃꯇꯝ ꯈꯔ ꯂꯩꯃꯤꯟꯅꯔꯨꯔꯁꯦ" ꯍꯥꯏꯔꯝꯃꯤ꯫ ꯃꯇꯥꯡ ꯑꯁꯤꯗ ꯑꯩꯈꯣꯏꯅ ꯈꯪꯕ ꯋꯥꯐꯝ ꯈꯔ ꯂꯩꯔꯤ꯫ ꯐ꯭ꯂꯤꯟ, ꯂꯣꯅꯤ, ꯑꯦꯗꯤꯁꯟ ꯃꯈꯣꯏ ꯑꯍꯨꯝ ꯑꯁꯤ ꯌꯥꯝꯅ ꯂꯨꯅ ꯇꯤꯟꯅꯩ꯫ ꯑꯗꯨꯒ ꯃꯈꯣꯏꯅꯁꯨ ꯗꯣꯛꯇꯔ ꯑꯃꯒꯤ ꯃꯅꯥꯛꯇ ꯆꯠꯇꯨꯅ ꯃꯈꯣꯏ ꯃꯈꯣꯏꯗ ꯊꯣꯛꯂꯤꯕ ꯃ꯭ꯌꯨꯇꯦꯁꯟ ꯍꯥꯏꯕꯗꯤ ꯑꯅꯥꯕꯁꯤꯡꯒꯤ ꯃꯇꯥꯡꯗꯁꯨ ꯅꯩꯅꯔꯨꯔꯤ꯫ ꯃꯔꯝ ꯑꯁꯤꯅ ꯂꯣꯅꯤꯁꯨ ꯁꯣꯏꯗꯅ ꯀꯔꯤꯒꯨꯝꯕ ꯄꯋꯥꯔ ꯈꯔ ꯆꯦꯜꯂꯝꯕ ꯌꯥꯏ ꯍꯥꯏꯕꯁꯤ ꯑꯩꯈꯣꯏꯒꯤ ꯆꯤꯡꯅꯕꯅꯤ꯫ ꯃꯊꯪꯒꯤ ꯁꯤꯟꯗꯅ ꯁꯤꯜꯚꯔꯃꯦꯟꯅ ꯍꯥꯏꯈꯤꯕꯒꯤ ꯃꯇꯨꯡ ꯏꯟꯅ ꯋꯤꯟꯁꯇꯟꯅ ꯀꯅꯥꯗꯤꯌꯥꯟ ꯃꯆꯥꯁꯤꯡꯅ ꯄꯨꯔꯛꯂꯤꯕ ꯖꯨꯁꯤꯡ ꯑꯁꯤꯕꯨ ꯂꯣꯏꯅ ꯆꯦꯛ ꯇꯧꯔꯝꯃꯤ꯫ ꯇꯧꯔꯤꯕ ꯃꯑꯣꯡ ꯑꯁꯤꯗ ꯂꯂꯣꯟꯕ ꯅꯨꯄꯥ ꯑꯃꯅ ꯍꯥꯏꯔꯤ, "ꯀꯔꯤꯅꯣ ꯅꯪꯅ ꯇꯧꯔꯤꯁꯤꯕꯨ? ꯑꯩꯈꯣꯏꯒꯤ ꯃꯥꯜ ꯈꯨꯗꯤꯡꯃꯛꯁꯤ ꯂꯣꯏꯅ ꯆꯦꯛ ꯇꯧꯒꯗꯧꯔꯤꯕ꯭ꯔꯥ? ꯑꯩꯈꯣꯏꯁꯤ ꯀꯅꯥꯗꯥ ꯃꯆꯥ ꯑꯃꯅꯤ ꯍꯥꯏꯗꯨꯅ ꯊꯥꯖꯗ꯭ꯔꯤꯕ꯭ꯔꯥ?" ꯍꯪꯂꯝꯃꯤ꯫ ꯋꯤꯟꯁꯇꯟꯅ, "ꯅꯪꯗꯤ ꯇꯣꯛꯈ꯭ꯔꯣ, ꯑꯩꯈꯣꯏꯒꯤ ꯕꯣꯁꯇꯨꯅ ꯑꯩ ꯐꯥꯎꯕ ꯍꯧꯖꯤꯛꯇꯤ ꯊꯥꯖꯗ꯭ꯔꯕꯅꯤ, ꯃꯔꯝ ꯑꯁꯤꯅ ꯃꯥꯜꯁꯤꯡ ꯑꯁꯤꯕꯨ ꯑꯩꯅ ꯂꯣꯏꯅ ꯆꯦꯛ ꯇꯧꯕ ꯇꯥꯕꯅꯤ" ꯍꯥꯏꯔꯝꯃꯤ꯫ ꯑꯁꯨꯝꯅ ꯋꯤꯟꯁꯇꯟꯅ ꯆꯦꯛ ꯇꯧꯕ ꯂꯣꯏꯔꯕ ꯃꯇꯨꯡꯗ ꯁꯤꯜꯚꯔꯃꯦꯟꯗ ꯀꯣꯜ ꯇꯧꯗꯨꯅ ꯃꯐꯝ ꯑꯁꯤꯗ ꯆꯤꯡꯅꯅꯤꯡꯉꯥꯏ ꯑꯣꯏꯕ ꯀꯔꯤꯁꯨ ꯂꯩꯇ꯭ꯔꯦ, ꯑꯗꯨꯅ ꯕꯣꯁ ꯅꯪ ꯂꯥꯛꯑꯣ ꯌꯥꯔꯒꯅꯤ ꯍꯥꯏꯔꯝꯃꯤ꯫ ꯃꯁꯤꯗꯒꯤ ꯁꯤꯜꯚꯔꯃꯦꯟꯁꯨ ꯍꯤꯊꯥꯡꯐꯝ ꯑꯁꯤꯗ ꯂꯥꯛꯂꯤ꯫ ꯑꯗꯨꯕꯨ ꯉꯁꯤꯗꯤ ꯃꯈꯣꯏꯅ ꯂꯥꯛꯂꯤꯕ ꯂꯝꯕꯤ ꯑꯁꯤꯗ ꯈꯪꯍꯧꯗꯅ ꯕꯦꯟ ꯑꯁꯤ ꯃꯍꯥꯛꯀꯤ ꯁ꯭ꯄꯥꯏꯗꯔꯃꯦꯟꯒꯤ ꯀꯣꯁꯇ꯭ꯌꯨꯝ ꯑꯗꯨ ꯁꯦꯠꯆꯤꯟꯗꯨꯅ ꯂꯥꯛꯂꯤ꯫ ꯃꯗꯨ ꯎꯕꯗ ꯁꯤꯜꯚꯔꯃꯦꯟꯒꯤ ꯕꯣꯗꯤꯒꯥꯔꯗꯁꯤꯡ ꯑꯁꯤꯗꯤ ꯄꯥꯈꯠꯄꯗ ꯅꯠꯇꯅ ꯀꯤꯕ ꯐꯥꯎꯔꯛꯂꯝꯃꯤ꯫ ꯍꯧꯖꯤꯛ ꯕꯦꯟꯅ ꯃꯈꯣꯏ ꯑꯦꯇꯦꯛ ꯆꯠꯊꯕ ꯍꯧꯈ꯭ꯔꯦ꯫ ꯑꯍꯥꯟꯕ ꯒꯥꯔꯤ ꯑꯁꯤꯒꯤ ꯃꯅꯨꯡꯗ ꯌꯥꯎꯔꯝꯕ ꯃꯤꯑꯣꯏꯁꯤꯡ ꯑꯁꯤꯕꯨ ꯃꯍꯥꯛꯅ ꯑꯃꯃꯝꯗ ꯑꯣꯏꯅ ꯒꯥꯔꯤꯗꯒꯤ ꯂꯪꯊꯣꯛꯂꯝꯃꯤ, ꯑꯗꯨꯒ ꯂꯝꯕꯤ ꯈꯔ ꯈꯨꯕ ꯖꯒꯥ ꯑꯃꯗ ꯒꯥꯔꯤ ꯑꯁꯤꯕꯨ ꯇꯣꯡꯍꯟꯗꯨꯅ ꯂꯝꯕꯤ ꯊꯤꯡꯖꯤꯜꯂꯝꯃꯤ꯫ ꯃꯁꯤꯗꯒꯤ ꯕꯣꯗꯤꯒꯥꯔꯗꯁꯤꯡ ꯑꯁꯤ ꯂꯣꯏꯅ ꯃꯄꯥꯟ ꯊꯣꯔꯛꯂꯤ꯫ ꯃꯈꯣꯏꯅ ꯁ꯭ꯄꯥꯏꯗꯔꯃꯦꯟꯕꯨ ꯀꯗꯣꯝꯗ ꯆꯠꯈ꯭ꯔꯕꯒꯦ ꯍꯥꯏꯗꯨꯅ ꯀꯣꯏꯌꯦꯡ ꯌꯦꯡꯅꯗꯨꯅ ꯂꯩꯔꯝꯃꯤ꯫ ꯃꯇꯝ ꯑꯁꯤꯗ ꯕꯦꯟꯗꯤ ꯃꯈꯣꯏꯒꯤ ꯃꯇꯨꯡꯗ ꯂꯣꯟꯅ ꯂꯥꯛꯂꯤ, ꯑꯗꯨꯒ ꯃꯤꯑꯣꯏꯁꯤꯡ ꯑꯁꯤꯕꯨ ꯐꯨꯊꯕ ꯍꯧꯈ꯭ꯔꯦ꯫ ꯑꯁꯣꯛ ꯑꯄꯟꯗ ꯅꯠꯇꯅ ꯑꯁꯤ ꯑꯅꯥ ꯀꯌꯥ ꯑꯃꯁꯨ ꯍꯧꯖꯤꯛꯇꯤ ꯌꯥꯎꯕ ꯍꯧꯔꯦ꯫ ꯉꯁꯥꯏ ꯃꯍꯥꯛꯄꯨ ꯐꯥꯕ ꯂꯥꯛꯈꯤꯕ ꯁꯤꯜꯚꯔꯃꯦꯟꯒꯤ ꯕꯣꯗꯤꯒꯥꯔꯗ ꯑꯅꯤꯗꯨꯅ ꯃꯍꯥꯛꯀꯤ ꯃꯃꯥꯡꯗ ꯊꯣꯔꯛꯇꯨꯅ ꯈꯣꯡꯐꯝ ꯑꯃ ꯐꯥꯎꯕ ꯊꯥꯡꯖꯤꯜꯂꯛꯀꯅꯨ ꯍꯥꯏꯗꯨꯅ ꯗꯞ ꯇꯧꯔꯝꯃꯤ꯫ ꯑꯗꯨꯕꯨ ꯕꯦꯟꯅ ꯃꯈꯣꯏ ꯑꯅꯤꯒꯤ ꯃꯃꯥꯏꯗ ꯋꯦꯕ ꯀꯥꯞꯁꯤꯟꯗꯨꯅ ꯃꯀꯣꯛ ꯑꯅꯤꯗꯨ ꯌꯩꯁꯤꯟꯍꯟꯗꯨꯅ ꯃꯈꯣꯏ ꯑꯅꯤꯕꯨ ꯋꯥꯟꯊꯍꯜꯂꯝꯃꯤ, ꯑꯗꯨꯒ ꯍꯥꯏꯔꯤ, "ꯃꯗꯨꯅꯤ ꯇꯥꯏꯆꯤ ꯍꯥꯏꯔꯤꯕꯁꯤ"꯫ ꯑꯁꯨꯝꯅ ꯕꯦꯟ ꯑꯁꯤ ꯁꯤꯜꯚꯔꯃꯦꯟꯒꯤ ꯃꯅꯥꯛꯇ ꯆꯪꯁꯤꯜꯂꯛꯂꯤ, ꯑꯗꯨꯒ ꯍꯥꯏꯔꯤ, "ꯑꯩꯅ ꯃꯇꯝ ꯈꯔ ꯂꯣꯠꯇꯨꯅ ꯂꯩꯕꯁꯤꯗ ꯅꯪꯅ ꯁꯍꯔ ꯑꯁꯤꯗ ꯇꯧꯅꯤꯡ ꯇꯧꯅꯤꯡꯕꯗ ꯇꯧꯔꯦ ꯍꯥꯏꯕꯁꯤ ꯑꯩꯅ ꯄꯥꯎ ꯀꯌꯥ ꯑꯃ ꯇꯥꯔꯦ"꯫ ꯁꯤꯜꯚꯔꯃꯦꯟꯅ, "ꯅꯪꯁꯦ ꯎꯈꯤꯗꯕ ꯌꯥꯝꯅ ꯀꯨꯏꯔꯦ, ꯑꯗꯨꯒ ꯉꯁꯤꯅ ꯑꯃꯨꯛ ꯀꯅꯥꯅ ꯅꯪꯕꯨ ꯅꯦꯛꯇꯨꯅ ꯑꯩꯕꯨ ꯍꯥꯠꯅꯕ ꯊꯥꯔꯛꯂꯤꯕꯅꯣ?" ꯍꯥꯏꯗꯨꯅ ꯕꯦꯟꯗ ꯍꯪꯂꯝꯃꯤ꯫ ꯕꯦꯟꯅ, "ꯑꯩ ꯃꯤꯑꯣꯏ ꯀꯅꯥꯃꯠꯇ ꯅꯦꯛꯇꯨꯅ ꯂꯥꯛꯄ ꯅꯠꯇꯦ, ꯅꯪꯉꯣꯟꯗ ꯕꯦꯟ ꯔꯥꯏꯂꯤꯒꯤ ꯋꯥꯐꯝ ꯈꯔ ꯍꯥꯏꯔꯝꯒꯦ ꯍꯥꯏꯗꯨꯅ ꯂꯥꯛꯂꯤꯕꯅꯤ" ꯍꯥꯏꯔꯝꯃꯤ꯫ ꯕꯦꯟ ꯔꯥꯏꯂꯤꯅ ꯅꯪꯕꯨ ꯀꯅꯥꯅ ꯍꯥꯠꯅꯕ ꯍꯣꯠꯅꯔꯤꯕꯅꯣ ꯍꯥꯏꯕꯒꯤ ꯃꯇꯥꯡꯗ ꯑꯥꯏꯗꯤꯌꯥ ꯑꯃꯠꯇ ꯂꯩꯇꯕꯅꯤ, ꯑꯗꯨꯒ ꯃꯍꯥꯛꯀꯤ ꯁꯦꯀ꯭ꯔꯦꯇꯔꯤ ꯖꯦꯅꯠꯇ ꯅꯈꯣꯏꯅ ꯑꯀꯤ ꯈꯪꯍꯟꯕ ꯀꯌꯥ ꯑꯃ ꯇꯧꯗꯨꯅꯁꯨ ꯀꯥꯟꯅꯕ ꯑꯃꯠꯇ ꯄꯨꯔꯛꯂꯣꯏ꯫ ꯃꯔꯝ ꯑꯁꯤꯅ ꯑꯩꯅ ꯍꯥꯏꯔꯤꯕ ꯋꯥꯁꯤ ꯃꯨꯟꯅ ꯇꯥꯎ꯫ ꯅꯪ ꯑꯃꯁꯨꯡ ꯅꯪꯒꯤ ꯒꯨꯟꯗꯥꯁꯤꯡꯅ ꯕꯦꯟ ꯑꯃꯁꯨꯡ ꯃꯍꯥꯛꯀꯤ ꯂꯣꯏꯅꯔꯤꯕ ꯃꯤꯑꯣꯏꯁꯤꯡꯗ ꯈꯨꯗꯣꯡ ꯊꯤꯒꯗꯧꯕ ꯊꯕꯛ ꯑꯃ ꯍꯦꯛ ꯇꯧꯔꯝꯂꯕꯗꯤ ꯅꯪꯕꯨ ꯑꯩꯅ ꯍꯥꯠꯇꯣꯛꯀꯅꯤ꯫ ꯃꯁꯤ ꯅꯪꯒꯤ ꯂꯥꯁ ꯋꯥꯔꯅꯤꯡꯅꯤ"꯫ ꯃꯁꯤ ꯍꯥꯏꯔꯝꯂꯒ ꯕꯦꯟ ꯑꯁꯤ ꯆꯠꯈ꯭ꯔꯦ꯫ ꯋꯥꯐꯝ ꯑꯗꯨ ꯇꯥꯔꯒ ꯁꯤꯜꯚꯔꯃꯦꯟꯗꯤ ꯀꯤꯕꯅ ꯃꯔꯝ ꯑꯣꯏꯗꯨꯅ ꯋꯥꯍꯩ ꯑꯃꯠꯇ ꯍꯥꯏꯕ ꯇꯧꯗꯅ ꯇꯨꯃꯤꯟꯅ ꯐꯝꯗꯨꯅ ꯂꯩꯍꯧꯔꯝꯃꯤ꯫ ꯑꯁꯨꯝꯅ ꯍꯧꯖꯤꯛ ꯕꯦꯟ ꯑꯁꯤ ꯃꯍꯥꯛꯀꯤ ꯑꯣꯐꯤꯁꯇ ꯌꯧꯔꯛꯂꯤ꯫ ꯃꯇꯝ ꯑꯁꯤꯗ ꯔꯣꯕꯤꯅ ꯃꯉꯣꯟꯗ ꯀꯣꯜ ꯇꯧꯔꯛꯇꯨꯅ ꯌꯥꯝꯅ ꯄꯥꯈꯠꯅ ꯍꯥꯏꯔꯤ, "ꯅꯪꯅꯔ ꯁꯤꯜꯚꯔꯃꯦꯟꯒꯤ ꯒꯥꯔꯤ ꯑꯗꯨ ꯊꯤꯡꯗꯨꯅ ꯊꯝꯃꯤ ꯍꯥꯏꯔꯤꯕꯁꯤ?" ꯕꯦꯟꯅ "ꯍꯣꯏ, ꯃꯥꯅꯤ" ꯍꯥꯏꯔꯝꯃꯤ꯫ ꯑꯗꯨꯒ ꯀꯩꯗꯧꯕ ꯌꯥꯎꯔꯕꯒꯦ ꯍꯪꯂꯝꯃꯤ꯫ ꯔꯣꯕꯤꯅ ꯍꯥꯏꯔꯤ, ꯌꯥꯝꯅ ꯉꯛꯄ ꯑꯃꯅ ꯀꯅꯥꯒꯨꯝꯕ ꯃꯤꯑꯣꯏ ꯑꯃꯅ ꯄꯨꯂꯤꯁꯇ ꯁꯤꯜꯚꯔꯃꯦꯟꯒꯤ ꯌꯨꯒꯤ ꯀꯔꯕꯥꯔ ꯇꯧꯔꯤꯕ ꯃꯐꯝ ꯑꯗꯨ ꯍꯥꯏꯗꯣꯛꯇꯨꯅ ꯂꯩꯔꯝꯂꯦ, ꯑꯗꯨꯒ ꯁꯤꯜꯚꯔꯃꯦꯟꯕꯨꯁꯨ ꯍꯥꯠꯅꯕ ꯑꯦꯝꯕꯨꯁ ꯇꯧꯗꯨꯅ ꯁꯦꯝ ꯁꯥꯗꯨꯅ ꯂꯩꯔꯝꯂꯦ ꯍꯥꯏꯔꯤ꯫ ꯇꯁꯦꯡꯅꯃꯛꯀꯤꯗꯤ ꯄꯨꯂꯤꯁꯁꯤꯡꯅ ꯁꯤꯜꯚꯔꯃꯦꯟꯕꯨ ꯃꯐꯝ ꯑꯁꯤꯗ ꯑꯦꯇꯦꯛ ꯆꯠꯊꯗꯨꯅ ꯐꯥꯅꯕ ꯍꯣꯠꯅꯔꯤꯕꯅꯤ, ꯑꯗꯨꯕꯨ ꯃꯍꯥꯛꯇꯤ ꯃꯐꯝ ꯑꯁꯤꯗ ꯂꯥꯛꯇ꯭ꯔꯦ ꯍꯥꯏꯔꯤ꯫ ꯑꯗꯨꯒ ꯅꯪꯒꯤ ꯂꯥꯏꯕꯛ ꯐꯕ ꯑꯃꯅ ꯄꯨꯂꯤꯁꯁꯤꯡꯅ ꯁꯤꯜꯚꯔꯃꯦꯟꯕꯨ ꯈꯥꯝꯗꯨꯅ ꯊꯝꯂꯤꯕ ꯃꯤꯑꯣꯏ ꯑꯁꯤ ꯅꯪꯅꯤ ꯍꯥꯏꯕꯗꯤ ꯈꯪꯗ꯭ꯔꯤ ꯍꯥꯏꯔꯝꯃꯤ꯫ ꯍꯧꯖꯤꯛ ꯄꯨꯂꯤꯁꯁꯤꯡꯅꯁꯨ ꯁꯤꯜꯚꯔꯃꯦꯟꯒꯤ ꯃꯤꯑꯣꯏ ꯀꯌꯥ ꯑꯃ ꯐꯥꯖꯤꯟꯕ ꯍꯧꯈ꯭ꯔꯦ, ꯑꯗꯨꯒ ꯃꯐꯝ ꯑꯁꯤꯗ ꯅꯣꯡꯃꯩꯁꯨ ꯑꯗꯨꯛꯀꯤ ꯃꯇꯤꯛ ꯀꯥꯞꯅꯔꯤ, ꯑꯗꯨꯒ ꯑꯩꯁꯨ ꯁꯤꯕ ꯇꯥꯔꯦ ꯍꯥꯏꯔꯝꯂꯒ ꯃꯍꯥꯛ ꯆꯠꯈ꯭ꯔꯦ꯫ ꯍꯧꯖꯤꯛ ꯕꯦꯟꯗꯤ ꯃꯊꯥ ꯑꯗꯨꯛꯀꯤ ꯃꯇꯤꯛ ꯁꯥꯔꯝꯃꯤ꯫ ꯃꯐꯝ ꯑꯁꯤꯗ ꯃꯍꯥꯛꯀꯤ ꯃꯅꯥꯛꯇ ꯂꯥꯛꯂꯤꯕ ꯁ꯭ꯄꯥꯏꯗꯔ ꯑꯃꯕꯨ ꯃꯍꯥꯛꯀꯤ ꯃꯈꯨꯠꯇ ꯀꯥꯍꯟꯗꯨꯅ ꯍꯥꯏꯔꯤ, "ꯀꯔꯤꯅꯣ ꯑꯩꯅ ꯇꯧꯔꯤꯁꯤꯕꯣ?" ꯃꯁꯤ ꯍꯥꯏꯔꯝꯂꯒ ꯁ꯭ꯄꯥꯏꯗꯔ ꯅꯣꯔ ꯏꯄꯤꯁꯣꯗ 2 ꯑꯁꯤ ꯂꯣꯏꯁꯤꯜꯂꯤ꯫ ꯍꯧꯖꯤꯛ ꯕꯦꯟꯅ ꯑꯃꯨꯛ ꯍꯟꯅ ꯁ꯭ꯄꯥꯏꯗꯔꯃꯦꯟ ꯑꯣꯏꯔꯔꯣꯏ ꯍꯥꯏꯔꯝꯕ ꯑꯗꯨ ꯇꯣꯛꯇꯨꯅ ꯁ꯭ꯄꯥꯏꯗꯔꯃꯦꯟ ꯑꯃꯨꯛ ꯑꯣꯏꯔꯛꯂꯦ꯫ ꯑꯗꯨꯒ ꯁꯤꯜꯚꯔꯃꯦꯟꯕꯨ ꯍꯥꯠꯅꯕ ꯃꯤꯑꯣꯏ ꯑꯃꯅ ꯌꯥꯝꯅ ꯀꯟꯅ ꯁꯦꯟꯅꯗꯨꯅ ꯂꯩꯔꯤ ꯍꯥꯏꯕꯁꯨ ꯑꯩꯈꯣꯏꯅ ꯈꯪꯂꯤ꯫ ꯃꯔꯝ ꯑꯁꯤꯅ ꯃꯈꯥ ꯇꯥꯔꯛꯄ ꯏꯄꯤꯁꯣꯗꯁꯤꯡꯗ ꯀꯅꯥꯅ ꯁꯤꯜꯚꯔꯃꯦꯟꯕꯨ ꯍꯥꯠꯅꯕ ꯍꯣꯠꯅꯔꯤꯕ, ꯀꯔꯤ ꯃꯔꯝꯒꯤꯗꯃꯛ ꯃꯍꯥꯛꯅ ꯁꯤꯜꯚꯔꯃꯦꯟꯕꯨ ꯍꯥꯠꯄ ꯄꯥꯝꯂꯤꯕ ꯋꯥꯍꯪꯁꯤꯡ ꯑꯁꯤꯒꯤ ꯄꯥꯎꯈꯨꯝ ꯕꯦꯟꯅ ꯄꯨꯊꯣꯛꯄ ꯉꯝꯈꯤꯗꯧꯔꯤꯕ꯭ꯔꯥ ꯍꯥꯏꯕꯁꯨ ꯌꯦꯡꯃꯤꯟꯅꯈꯤꯁꯤ꯫ ꯉꯁꯤꯒꯤ ꯑꯩꯒꯤ ꯑꯦꯛꯁꯄ꯭ꯂꯦꯅꯦꯁꯟ ꯑꯁꯤ ꯀꯝꯗꯧꯕꯒꯦ ꯍꯥꯏꯕꯗꯨ ꯃꯌꯥꯝꯅ ꯀꯃꯦꯟ ꯕꯣꯛꯁꯇ ꯐꯣꯡꯗꯣꯛꯄꯤꯔꯝꯃꯨ꯫ ꯑꯗꯨꯒ ꯆꯦꯅꯦꯜ ꯑꯁꯤꯕꯨ ꯑꯍꯥꯟꯕ ꯊꯦꯡꯅꯕꯤꯕ ꯑꯣꯏꯔꯕꯗꯤ ꯁꯄꯣꯔꯠ ꯇꯧꯕꯤꯕ ꯑꯣꯏꯅ ꯂꯥꯏꯛ, ꯁꯕꯁꯀ꯭ꯔꯥꯏꯕ ꯇꯧꯁꯤꯟꯕꯤꯔꯝꯃꯨ ꯍꯥꯏꯕ ꯋꯥꯐꯝꯁꯨ ꯅꯤꯡꯁꯤꯡꯖꯔꯤ꯫